ꯑꯍꯥꯟꯕꯗ ꯋꯥꯡꯊꯣꯏꯔꯕ ꯃꯄꯨ ꯏꯕꯨꯡꯉꯣꯕꯨ ꯊꯥꯒꯠꯆꯔꯤ꯫ ꯑꯗꯨꯒ ꯅꯨꯡꯁꯤꯖꯔꯕ ꯏꯆꯤꯜ ꯏꯅꯥꯎꯁꯤꯡꯕꯨꯁꯨ ꯑꯩꯅ ꯏꯀꯥꯏ ꯈꯨꯝꯅꯕ ꯎꯠꯆꯔꯤ꯫ ꯑꯍꯥꯟꯕꯗ ꯃꯄꯨ ꯏꯕꯨꯡꯉꯣꯒꯤ ꯋꯥꯍꯩ ꯈꯖꯤꯛꯇꯪ ꯄꯥꯊꯣꯛꯆꯒꯦ꯫ ꯕꯦꯕꯤꯂꯣꯟ ꯇꯨꯔꯦꯟ ꯈꯣꯡꯕꯥꯟꯗ ꯑꯩꯈꯣꯏ ꯐꯝꯗꯨꯅ ꯂꯩꯔꯝꯃꯤ꯫ ꯃꯐꯝꯗꯨꯗ ꯑꯩꯈꯣꯏꯅ ꯁꯤꯌꯣꯟꯕꯨ ꯅꯤꯡꯁꯤꯡꯂꯒ ꯀꯞꯂꯝꯃꯤ꯫ ꯏꯪꯂꯤꯁꯇꯁꯨ ꯄꯥꯖꯒꯦ꯫ By the rivers of Babylon, there we sat down, yea, we wept when we remembered Zion. ꯂꯥꯏꯁꯣꯜ ꯏꯁꯩ 137ꯀꯤ ꯄꯗ 1ꯗꯒꯤꯅꯤ꯫ ꯇꯥꯃꯤꯟꯅꯈ꯭ꯔꯕꯁꯤꯡꯒꯤ ꯊꯛꯇ ꯃꯄꯨ ꯏꯕꯨꯡꯉꯣꯅ ꯊꯧꯖꯥꯟ ꯄꯤꯅꯕꯤꯕ ꯑꯣꯏꯁꯅꯨ꯫ ꯑꯥꯃꯦꯟ꯫ ꯏꯕꯨꯡꯉꯣꯗ ꯆꯪꯖꯃꯤꯟꯅꯁꯤ꯫ ꯊꯧꯖꯥꯜꯒꯤ ꯍꯧꯔꯛꯐꯝ ꯑꯣꯏꯕꯤꯔꯤꯕ ꯏꯄꯥ ꯏꯕꯨꯡꯉꯣ, ꯅꯆꯥꯅ ꯅꯍꯥꯛꯄꯨ ꯑꯍꯥꯟꯕꯗ ꯊꯥꯒꯠꯆꯔꯤ꯫ ꯉꯁꯤꯗꯤ ꯅꯆꯥꯅ ꯏꯕꯨꯡꯉꯣꯒꯤ 45ꯁꯨꯕ ꯑꯐꯕ ꯋꯥꯄꯥꯎ ꯁꯥꯈꯤ ꯄꯤꯖꯒꯗꯕ ꯅꯨꯃꯤꯠꯅꯤ꯫ ꯑꯩꯒꯤ ꯊꯋꯥꯏ ꯍꯛꯆꯥꯡ ꯑꯃꯨꯛ ꯅꯧꯍꯧꯅꯅ ꯏꯕꯨꯡꯉꯣꯗ ꯀꯠꯊꯣꯛꯆꯔꯤ꯫ ꯏꯕꯨꯡꯉꯣꯒꯤ ꯊꯋꯥꯏ ꯑꯁꯦꯡꯕꯅ ꯑꯩꯕꯨ ꯁꯤꯖꯤꯟꯅꯕꯤꯌꯨ꯫ ꯏꯕꯨꯡꯉꯣꯒꯤ ꯃꯥꯡꯗ ꯈꯪꯗꯅ ꯂꯪꯖꯈꯤꯕ ꯏꯔꯥꯜ ꯄꯨꯝꯅꯃꯛ ꯀꯣꯛꯄꯤꯌꯨ꯫ ꯑꯩꯒꯤ ꯋꯥꯍꯩ, ꯏꯈꯣꯟꯖꯦꯜ ꯄꯨꯝꯅꯃꯛ ꯏꯕꯨꯡꯉꯣꯒꯤ ꯑꯣꯏꯕꯤꯌꯨ꯫ ꯍꯧꯕꯗꯒꯤ ꯂꯣꯏꯕ ꯐꯥꯎꯕ ꯅꯍꯥꯛꯀꯤ ꯊꯋꯥꯏ ꯑꯁꯦꯡꯕꯅ ꯆꯤꯡꯕꯤꯌꯨ, ꯂꯣꯏꯅꯕꯤꯌꯨ, ꯉꯥꯡꯕꯤꯌꯨ ꯍꯥꯏꯗꯨꯅ ꯇꯥꯖꯒꯗꯕꯁꯤꯡꯗ ꯊꯋꯥꯏꯒꯤ ꯕ꯭ꯂꯦꯁꯤꯡ ꯃꯔꯥꯡ ꯀꯥꯏꯅ ꯄꯤꯕꯤꯅꯕ ꯅꯨꯡꯁꯤ ꯊꯣꯏꯔꯕ ꯅꯆꯥꯅꯤꯄꯥ ꯏꯕꯨꯡꯉꯣ ꯖꯤꯁꯨ ꯈ꯭ꯔꯤꯁꯇꯒꯤ ꯃꯤꯡꯂꯦꯟ ꯁꯣꯟꯗꯨꯅ ꯅꯤꯖꯔꯤ꯫ ꯑꯥꯃꯦꯟ꯫ ꯑꯩꯒꯤ ꯅꯨꯡꯁꯤꯖꯔꯕ ꯏꯆꯤꯜ ꯏꯅꯥꯎꯁꯤꯡ, ꯁꯔꯃꯟꯁꯦ ꯏꯁꯣꯔꯅ ꯌꯥꯕꯤꯔꯤꯕ ꯃꯈꯩꯗꯤ ꯑꯩꯈꯣꯏꯒꯤ ꯆꯦꯅꯦꯜ ꯑꯁꯤꯗ ꯃꯊꯪ ꯃꯊꯪ ꯁꯟꯗꯣꯛꯆꯒꯗꯕ ꯃꯔꯝꯅ, ꯑꯁꯤꯅ ꯂꯣꯏꯔꯦ ꯍꯥꯏꯕ ꯅꯠꯇꯕꯅꯤꯅ, ꯃꯈꯜ ꯃꯈꯜ ꯍꯣꯡ ꯍꯣꯡꯗꯨꯅ ꯁꯟꯗꯣꯛꯆꯒꯦ꯫ ꯃꯗꯨꯅ ꯇꯣꯉꯥꯟ ꯇꯣꯉꯥꯟꯕ ꯊꯋꯥꯏꯒꯤ ꯃꯍꯥꯎ ꯑꯃꯃꯝ ꯐꯪꯒꯅꯤ ꯍꯥꯏꯅ ꯑꯩꯅ ꯈꯟꯖꯩ꯫ ꯁ꯭ꯇꯥꯏꯜ ꯇꯣꯉꯥꯟ ꯇꯣꯉꯥꯟꯅ ꯁꯟꯗꯣꯛꯆꯒꯦ꯫ ꯉꯁꯤꯒꯤ 45ꯁꯨꯕ ꯑꯐꯕ ꯋꯥꯄꯥꯎ ꯑꯁꯤꯒꯤ ꯃꯤꯡꯗꯤ ꯑꯁꯨꯝꯅ ꯊꯝꯖꯔꯒꯦ: ꯑꯩꯈꯣꯏꯅ ꯁꯤꯌꯣꯟꯕꯨ ꯅꯤꯡꯁꯤꯡꯂꯒ ꯀꯞꯂꯝꯃꯤ꯫ ꯏꯪꯂꯤꯁꯇꯗꯤ "We wept when we remembered Zion" ꯍꯥꯏꯅ ꯊꯝꯖꯔꯒꯦ꯫ ꯑꯅꯧꯕ ꯋꯥꯔꯦꯞꯅꯕ NTꯒꯤ ꯕꯨꯛ ꯑꯣꯐ ꯔꯤꯚꯤꯂꯦꯁꯟꯗ ꯐꯣꯡꯗꯣꯛꯄꯤꯕ ꯂꯥꯏꯔꯤꯛꯇ ꯑꯦ ꯄ꯭ꯌꯣꯔ ꯋꯨꯃꯦꯟ ꯅꯠꯇ꯭ꯔꯒ ꯕ꯭ꯔꯥꯏꯗ ꯑꯣꯐ ꯈ꯭ꯔꯥꯏꯁ, ꯍꯥꯏꯕꯗꯤ ꯑꯁꯦꯡꯕꯤ ꯅꯨꯄꯤ, ꯈ꯭ꯔꯤꯁꯇꯒꯤ ꯃꯧ ꯑꯅꯧꯕꯤ ꯍꯥꯏꯕꯁꯤꯅ ꯑꯆꯨꯝꯕ ꯆꯔꯆꯄꯨ ꯗꯦꯁꯀ꯭ꯔꯥꯏꯕ ꯇꯧꯕꯤ, ꯐꯣꯡꯗꯣꯛꯄꯤꯕ 12ꯒꯤ 1-2ꯗ꯫ ꯍꯥꯏꯔꯤꯕ ꯑꯗꯣ ꯖꯦꯔꯨꯁꯥꯂꯦꯝꯒ ꯄꯥꯟꯗꯝ ꯇꯧꯕꯤ, ꯔꯤꯚꯤꯂꯦꯁꯟ 21ꯒꯤ 2ꯗ ꯎꯕ ꯐꯪꯉꯤ꯫ ꯑꯗꯨꯒ ꯃꯗꯨꯒꯤ ꯑꯣꯟꯅ ꯇꯩꯅꯕꯗ ꯑꯦ ꯍꯥꯔꯂꯣꯠ ꯋꯨꯃꯦꯟ, ꯍꯥꯏꯕꯗꯤ ꯑꯣꯛꯇꯕꯤ ꯅꯨꯄꯤ ꯍꯥꯏꯕꯁꯤꯅ the fallen church, false religion, false doctrine, ꯍꯥꯏꯕꯗꯤ ꯂꯩꯈꯥ ꯇꯥꯔꯕ ꯁꯤꯡꯂꯨꯞ, ꯑꯔꯥꯟꯕ ꯙꯔꯃ, ꯂꯥꯟꯅ ꯇꯝꯕꯤꯕ ꯁꯤꯡꯂꯨꯞꯄꯨ ꯔꯤꯄ꯭ꯔꯖꯦꯟ ꯇꯧꯕꯤ꯫ ꯃꯗꯨ ꯕꯦꯕꯤꯂꯣꯟꯗ ꯄꯥꯟꯗꯝ ꯇꯧꯏ꯫ Babylon the Great, the mother of harlots and abominable ꯍꯥꯏꯅ ꯏꯕ ꯑꯩꯈꯣꯏꯅ ꯊꯦꯡꯅꯩ꯫ ꯃꯗꯨꯗꯤ ꯑꯆꯧꯕ ꯕꯦꯕꯤꯂꯣꯟ, ꯑꯣꯛꯇꯕꯤꯁꯤꯡ ꯑꯃꯁꯨꯡ ꯃꯥꯂꯦꯝꯒꯤ ꯇꯨꯀꯠꯆꯕꯁꯤꯡꯒꯤ ꯃꯃꯥ ꯍꯥꯏꯅ ꯍꯥꯏꯕꯤ꯫ ꯃꯗꯨ ꯐꯣꯡꯗꯣꯛꯄꯤꯕ 17ꯀꯤ 5ꯗ ꯑꯩꯈꯣꯏꯅ ꯎꯕ ꯐꯪꯉꯤ꯫ ꯑꯩꯅ ꯃꯁꯤꯒꯤ ꯃꯇꯥꯡꯗ ꯁꯟꯗꯣꯛꯆꯒꯗꯕ ꯅꯠꯇꯦ, ꯑꯗꯨꯕꯨ ꯕꯦꯕꯤꯂꯣꯟ ꯍꯥꯏꯕꯁꯦ ꯆꯨꯝꯗꯕ ꯆꯔꯆ, ꯑꯔꯥꯟꯕ ꯁꯤꯡꯂꯨꯞ, ꯅꯥꯄꯜ ꯇꯧꯕ ꯁꯤꯡꯂꯨꯞ, ꯇꯥꯏꯕꯪ ꯄꯥꯟꯕꯒꯤ ꯑꯣꯏꯕ ꯑꯃꯣꯠꯄ ꯄꯨꯝꯅꯃꯛ ꯑꯗꯨꯕꯨ ꯄꯥꯟꯗꯝ ꯇꯧꯗꯨꯅ ꯇꯥꯛꯄꯤ꯫ ꯃꯁꯤꯒꯤ ꯃꯇꯥꯡꯗꯃꯛꯇꯤ ꯑꯩ ꯁꯟꯗꯣꯛꯆꯔꯣꯏ, ꯑꯗꯨꯕꯨ ꯏꯖꯔꯦꯜꯅ ꯍꯥꯏꯕ ꯏꯟꯗꯕ ꯏꯁꯣꯔꯒꯤ ꯋꯥꯍꯩꯕꯨ, ꯏꯁꯣꯔꯒꯤ ꯑꯀꯟꯕ ꯋꯥꯔꯅꯤꯡ ꯑꯗꯨꯕꯨ ꯂꯨꯅ ꯂꯧꯈꯤꯗꯕ, ꯂꯩꯕꯗꯤ ꯖꯦꯔꯨꯁꯥꯂꯦꯝꯗ ꯂꯩꯕ, ꯁꯤꯌꯣꯟꯗ ꯂꯩꯕ, ꯑꯗꯨꯒ ꯂꯝꯆꯠꯅ ꯕꯦꯕꯤꯂꯣꯟ, ꯉꯁꯥꯏ ꯍꯥꯏꯈꯤꯕ ꯑꯗꯨꯒꯨꯝꯅ ꯏꯁꯣꯔꯒꯤ ꯃꯥꯌꯣꯛꯇ ꯂꯩꯕ ꯆꯨꯝꯗꯕ, ꯑꯃꯣꯠꯄ, ꯍꯥꯔꯂꯣꯠ ꯑꯣꯏꯕ ꯂꯝꯆꯠꯇꯣ ꯑꯗꯨꯝ ꯆꯠꯄ꯫ ꯖꯦꯔꯨꯁꯥꯂꯦꯝꯗ ꯂꯩꯔꯒ ꯂꯝꯆꯠꯅ ꯕꯦꯕꯤꯂꯣꯟꯒꯤ ꯂꯝꯆꯠ ꯆꯠꯄ ꯃꯔꯝꯅ, ꯂꯝꯆꯠꯀ ꯆꯥꯟꯅꯕ ꯕꯦꯕꯤꯂꯣꯟꯗ ꯑꯣꯏꯅ ꯂꯩꯔꯨꯔꯣ ꯍꯥꯏꯗꯨꯅ ꯏꯁꯣꯔꯅ ꯃꯈꯣꯏꯕꯨ ꯕꯦꯕꯤꯂꯣꯟꯗ ꯂꯣꯏ ꯊꯥꯈꯤꯕꯒꯤ ꯃꯇꯥꯡꯗ ꯑꯣꯏꯅ ꯑꯩ ꯁꯟꯗꯣꯛꯆꯒꯦ, ꯏꯆꯤꯜ ꯏꯅꯥꯎꯁꯤꯡ꯫ ꯃꯁꯤꯅ ꯃꯊꯦꯜ ꯑꯃꯅꯤ, ꯃꯍꯥꯎ ꯑꯃꯅꯤ꯫ ꯃꯈꯣꯏꯅ ꯏꯁꯣꯔꯁꯦ ꯅꯨꯡꯁꯤ, ꯑꯗꯨꯒ ꯌꯥꯝꯅ ꯐꯩ ꯍꯥꯏꯕꯁꯦ ꯃꯈꯣꯏꯅ ꯈꯪꯉꯤ꯫ ꯑꯗꯨꯕꯨ ꯑꯩꯈꯣꯏꯒꯤ ꯏꯁꯣꯔꯁꯦ ꯀꯌꯥ ꯌꯥꯝꯅ ꯁꯥꯊꯤ ꯍꯥꯏꯕꯁꯤꯃꯗꯤ ꯃꯈꯣꯏ ꯑꯦꯛꯁꯄꯤꯔꯤꯌꯦꯟꯁ ꯇꯧꯗ꯭ꯔꯤ꯫ ꯑꯗꯨꯅ ꯃꯈꯣꯏꯅ ꯖꯦꯔꯦꯃꯤꯌꯥꯒꯤ ꯋꯥꯔꯅꯤꯡ ꯑꯗꯣ ꯊꯥꯖꯈꯤꯗꯦ꯫ ꯑꯗꯨꯅ ꯃꯈꯣꯏꯅ ꯈꯪꯍꯧꯗꯅ ꯃꯥꯡ ꯇꯥꯛꯂꯕ ꯃꯇꯝ ꯈꯛꯇꯗ ꯏꯁꯣꯔꯁꯦ ꯀꯌꯥꯝ ꯁꯥꯊꯤ ꯍꯥꯏꯕ ꯃꯈꯣꯏꯅ ꯈꯪꯈꯤ꯫ ꯑꯅꯧꯕ ꯋꯥꯂꯦꯞꯅꯕꯗꯗꯤ ꯄꯣꯜꯅ ꯃꯈꯣꯏꯒꯨꯝꯅ ꯑꯃꯨꯛ ꯍꯟꯅ ꯊꯧꯗꯣꯛ ꯑꯁꯤ ꯊꯣꯛꯇꯅꯅꯕ ꯋꯥꯔꯅꯤꯡ ꯄꯤ꯫ ꯀꯔꯝ ꯍꯥꯏꯅ ꯋꯥꯔꯅꯤꯡ ꯄꯤ? ꯅꯈꯣꯏꯅ ꯏꯁꯣꯔꯒꯤ ꯅꯨꯡꯁꯤ ꯍꯩꯕ ꯑꯃꯁꯨꯡ ꯏꯁꯣꯔꯒꯤ ꯁꯥꯊꯤꯕ ꯑꯅꯤꯃꯛ ꯋꯥꯈꯜ ꯇꯧ꯫ ꯔꯣꯃꯤꯌꯣ 11ꯒꯤ 22ꯒꯤ ꯐꯥꯔꯁ ꯄꯥꯔꯠꯇ ꯑꯩꯈꯣꯏꯅ ꯎꯕ ꯐꯪꯉꯤ꯫ ꯃꯄꯥꯟꯗ ꯌꯥꯝꯅ ꯁ꯭ꯃꯥꯔꯠ ꯑꯣꯏꯕ, ꯐꯖꯅ ꯎꯔꯤꯕ, ꯇꯥꯏ, ꯀꯣꯠ ꯁꯨꯠ ꯇꯧꯕ, ꯑꯗꯨꯒꯨꯝꯕ ꯃꯁꯛ ꯐꯖꯈ꯭ꯔꯕ ꯁ꯭ꯃꯥꯔꯠ ꯕꯣꯏ ꯑꯃ, ꯅꯨꯄꯥ ꯃꯆꯥ ꯑꯃ, ꯅꯠꯇ꯭ꯔꯒꯅ ꯁ꯭ꯃꯥꯔꯠ ꯒꯔꯜ ꯑꯃ, ꯅꯨꯄꯤ ꯃꯆꯥ ꯑꯃ, ꯃꯍꯥꯛꯀꯤ ꯃꯄꯥꯟꯗ ꯑꯗꯨꯛꯀꯤ ꯃꯇꯤꯛ ꯐꯖꯔꯕꯁꯨ, ꯃꯥꯒꯤ ꯕꯣꯗꯤ ꯃꯅꯨꯡꯒꯤ ꯄꯥꯔꯠꯁꯤꯡ ꯑꯗꯨꯗꯤ ꯀꯔꯝꯕ ꯑꯣꯔꯒꯥꯟ ꯐꯦꯂꯔ ꯑꯣꯏꯒꯅꯤ, ꯀꯔꯤ ꯁꯣꯛꯑꯝꯒꯅꯤ, ꯃꯍꯥꯛ ꯀꯔꯤ ꯄꯥꯔꯠꯇ ꯑꯁꯣꯏꯕ ꯂꯩꯔꯝꯒꯅꯤ ꯍꯥꯏꯕꯁꯦ ꯃꯄꯥꯟꯗ ꯐꯖꯕꯅꯤꯅ ꯑꯩꯈꯣꯏꯅ ꯈꯪꯕ ꯉꯝꯗꯦ, ꯃꯔꯝꯗꯤ ꯇꯦꯁ ꯇꯧꯔꯨꯗꯕꯅꯤꯅ꯫ ꯑꯗꯨꯒ ꯆꯞ ꯃꯥꯟꯅꯅ ꯃꯄꯥꯟꯗ ꯐꯖꯅ ꯎꯔꯤꯕ ꯈ꯭ꯔꯤꯁꯇꯤꯌꯥꯟ ꯑꯃꯒꯤ, ꯈ꯭ꯔꯤꯁꯇꯤꯌꯥꯟ ꯅꯨꯄꯥ ꯑꯃꯒꯤ, ꯃꯄꯥꯟꯗ ꯌꯥꯝꯅ ꯁ꯭ꯃꯥꯔꯠ ꯑꯣꯏꯔꯤꯕ, ꯊꯋꯥꯏ ꯌꯥꯎꯅ ꯎꯔꯤꯕ ꯈ꯭ꯔꯤꯁꯇꯤꯌꯥꯟ ꯅꯨꯄꯤ ꯃꯆꯥ ꯑꯃꯒꯤ, ꯃꯥꯒꯤ ꯅꯨꯡꯒꯤ ꯋꯥꯈꯜ, ꯄꯨꯛꯅꯤꯡ, ꯂꯝꯆꯠ ꯑꯗꯨꯗꯤ ꯀꯔꯤ ꯁꯣꯏꯔꯝꯒꯗꯒꯦ, ꯀꯌꯥ ꯃꯣꯠꯂꯝꯒꯗꯒꯦ ꯍꯥꯏꯕ ꯑꯩꯈꯣꯏꯅꯁꯨ ꯈꯪꯗꯦ꯫ ꯕꯥꯏꯕꯜꯒꯤ ꯔꯤꯚꯦꯂꯦꯁꯟ ꯐꯣꯡꯗꯣꯛꯄꯤꯕ ꯂꯥꯏꯔꯤꯛꯇ ꯏꯕ ꯃꯇꯝ ꯑꯗꯨꯗꯒꯤ ꯀꯔꯤ ꯍꯥꯏꯅ ꯋꯥꯔꯅꯤꯡ ꯄꯤꯒꯦꯕꯨ, ꯁꯤꯡꯂꯨꯞ ꯇꯔꯦꯠꯀꯤ ꯃꯇꯝꯁꯤꯗ, ꯏꯕꯨꯡꯉꯣ ꯖꯤꯁꯨꯒꯤ ꯃꯇꯝꯗ, ꯇꯔꯦꯠꯀꯤ ꯃꯅꯨꯡꯗ ꯁꯤꯡꯂꯨꯞ ꯃꯉꯥꯗꯤ ꯋꯥꯔꯅꯤꯡ ꯄꯤꯕ ꯍꯧꯈ꯭ꯔꯕꯅꯤ, ꯃꯈꯣꯏ ꯌꯥꯝꯅ ꯃꯣꯠꯈ꯭ꯔꯕꯅꯤ꯫ ꯏꯕꯨꯡꯉꯣꯒꯤ ꯃꯇꯝꯗꯨꯗꯒꯤ, ꯖꯣꯍꯟꯗ ꯎꯍꯟꯕꯤꯕ ꯃꯇꯝꯗꯨꯗꯒꯤ ꯃꯣꯠꯄ ꯍꯧꯈ꯭ꯔꯕ ꯑꯣꯏꯔꯕꯗꯤ, ꯉꯁꯤ ꯆꯍꯤ 2020 ꯁꯨꯔꯛꯂꯕ, ꯆꯍꯤ ꯂꯤꯁꯤꯡ 200 ꯍꯦꯟꯈ꯭ꯔꯕ ꯃꯇꯝ ꯑꯁꯤꯗ ꯑꯣꯏꯔꯤꯕ ꯈ꯭ꯔꯤꯁꯇꯥꯟ ꯈꯨꯑꯣꯏꯁꯤꯡ ꯑꯁꯦ ꯀꯌꯥꯃꯨꯛ ꯍꯦꯟꯅ ꯃꯣꯠꯂꯝꯒꯗꯒꯦ? ꯑꯁꯤꯒꯨꯝꯕ ꯁꯤꯡꯂꯨꯞꯁꯤꯡ ꯑꯁꯤꯗ ꯋꯥꯔꯜꯒ ꯇꯥꯏꯕꯪ ꯄꯥꯟꯕꯒ ꯃꯤꯛꯁ ꯇꯧꯁꯟꯕ ꯁꯤꯡꯂꯨꯞꯁꯤꯡ ꯑꯁꯦ ꯀꯌꯥꯃꯨꯛ ꯍꯦꯟꯅ ꯏꯕꯨꯡꯉꯣꯅ ꯋꯥꯔꯅꯤꯡ ꯄꯤꯔꯝꯒꯗꯒꯦ ꯍꯥꯏꯕꯁꯦ ꯑꯩꯈꯣꯏꯅ ꯍꯧꯖꯤꯛ ꯆꯞ ꯆꯥꯅ ꯋꯥꯈꯜ ꯈꯟꯖꯕ, ꯁꯦꯝꯗꯣꯛꯆꯍꯧꯕ, ꯑꯩꯈꯣꯏꯅ ꯀꯞꯆꯍꯧꯕ ꯃꯇꯝꯅꯤ꯫ ꯄꯣꯜꯅ ꯍꯥꯏ, ꯑꯔꯤꯕ ꯋꯥꯂꯦꯞꯅꯕꯁꯤꯡ ꯑꯁꯦ ꯃꯈꯣꯏꯗ ꯆꯩꯔꯥꯛ ꯄꯤꯈꯤꯕ, ꯃꯈꯣꯏꯅ ꯊꯦꯡꯅꯈꯤꯕ ꯀꯞꯄ ꯂꯥꯎꯕ, ꯑꯋꯥꯕ ꯃꯩꯆꯥꯛ, ꯄꯟꯊꯨꯡ ꯌꯧꯗꯅ ꯃꯥꯡꯈꯤꯕ ꯈꯨꯗꯤꯡꯃꯛ ꯑꯗꯣ ꯑꯩꯈꯣꯏ ꯑꯁꯤꯅꯅꯦ, ꯃꯈꯣꯏ ꯑꯁꯤꯗꯒꯤ ꯁꯦꯝꯗꯣꯛꯆꯍꯧꯅꯕ, ꯑꯩꯈꯣꯏꯗ ꯂꯦꯁꯟ ꯑꯃ ꯑꯣꯏꯍꯧꯅꯕꯒꯤꯗꯃꯛ ꯏꯈ꯭ꯔꯕꯅꯤ꯫ ꯃꯔꯝꯗꯤ ꯑꯔꯣꯏꯕ ꯖꯨꯒ ꯑꯗꯣ ꯑꯩꯈꯣꯏꯗ ꯂꯥꯛꯂꯦ꯫ ꯃꯔꯝ ꯑꯗꯨꯅ ꯂꯦꯞꯂꯤ ꯈꯟꯕ ꯃꯍꯥꯛ ꯑꯗꯨꯅ ꯇꯨꯕ ꯌꯥꯏ ꯍꯥꯏꯅ ꯆꯦꯛꯁꯤꯟꯖꯁꯅꯨ꯫ ꯑꯍꯥꯟꯕ ꯀꯣꯔꯤꯟꯊꯤꯌꯥ 10ꯒꯤ 11ꯗꯒꯤꯅ 12 ꯐꯥꯎꯕꯗ ꯑꯩꯈꯣꯏꯅ ꯎꯕ ꯐꯪꯉꯤ꯫ ꯏꯁꯣꯔꯅ ꯏꯖꯔꯦꯜꯁꯤꯡꯕꯨ ꯌꯥꯝꯅ ꯅꯨꯡꯁꯤꯖꯈꯤ꯫ ꯑꯗꯨꯅ ꯃꯈꯣꯏꯗ ꯖꯦꯐꯅꯥꯌꯥ, ꯃꯥꯏꯀꯥ, ꯖꯦꯔꯦꯃꯤꯌꯥ, ꯑꯗꯩ ꯏꯖꯦꯀꯤꯌꯦꯜ ꯃꯊꯪ ꯃꯊꯪ ꯃꯈꯣꯏꯗ ꯊꯥꯔꯤꯕꯅꯤ꯫ ꯄꯥꯞꯇꯒꯤ ꯊꯥꯞꯅ ꯂꯩꯌꯨ ꯍꯥꯏꯅ ꯍꯟꯅ ꯍꯟꯅ ꯆꯍꯤ ꯀꯌꯥ ꯋꯥꯔꯅꯤꯡ ꯄꯤ꯫ ꯑꯗꯨꯕꯨ ꯃꯈꯣꯏꯅ ꯇꯥꯈꯤꯗꯦ, ꯃꯔꯨꯞꯁꯤꯡ꯫ ꯑꯗꯨꯗꯒꯤ ꯃꯈꯣꯏꯕꯨ ꯕꯦꯕꯤꯂꯣꯟꯗ ꯏꯕꯨꯡꯉꯣꯅ ꯄꯤꯊꯣꯛꯈꯤꯕꯅꯤ꯫ ꯅꯨꯡꯁꯤꯕ ꯃꯆꯥꯕꯨ ꯄꯤꯊꯣꯛꯄ ꯉꯝꯕ ꯂꯩꯔꯣꯏ꯫ ꯃꯃꯥ ꯑꯗꯨꯅ ꯃꯆꯥꯕꯨ ꯊꯥꯗꯣꯛꯂꯕꯁꯨ ꯑꯩꯅꯗꯤ ꯅꯈꯣꯏꯕꯨ ꯊꯥꯗꯣꯛꯂꯣꯏ ꯍꯥꯏꯔꯤꯕ ꯏꯁꯣꯔ ꯑꯗꯨꯅ ꯄꯤꯊꯣꯛꯈ꯭ꯔꯕ ꯍꯥꯏꯕꯁꯦ ꯀꯌꯥꯃꯨꯛ ꯃꯣꯠꯂꯝꯒꯗꯒꯦ ꯈꯟꯕꯤꯌꯨ꯫ ꯃꯈꯣꯏꯕꯨ ꯕꯦꯕꯤꯂꯣꯟꯗ ꯂꯣꯏ ꯊꯥꯈꯤꯕꯒꯤ ꯃꯔꯝ ꯑꯁꯦ ꯇꯔꯦꯠ ꯂꯩ꯫ ꯑꯩꯈꯣꯏꯗꯁꯨ ꯃꯁꯤ ꯈꯪꯖꯤꯟꯕ ꯀꯥꯟꯅꯒꯅꯤ꯫ ꯃꯔꯝ ꯇꯔꯦꯠ ꯑꯁꯦ ꯄꯔꯦꯡ ꯑꯃꯅꯤ ꯑꯃꯅꯤꯗ ꯑꯩ ꯂꯣꯏꯁꯤꯟꯖꯒꯦ꯫ ꯑꯍꯥꯟꯕ, ꯃꯈꯣꯏꯒꯤ ꯑꯃꯣꯠꯄ ꯃꯔꯝ ꯑꯗꯨꯗꯤ ꯂꯤꯗꯔꯁꯨ, ꯊꯥꯖꯕ ꯏꯖꯔꯦꯜ ꯃꯆꯥꯁꯤꯡꯁꯨ ꯃꯈꯣꯏ ꯑꯟꯐꯦꯠꯐꯨꯜ ꯑꯣꯏ, ꯊꯥꯖꯕ ꯌꯥꯕ ꯑꯃꯠꯇ ꯑꯣꯏꯗꯦ꯫ ꯏꯕꯨꯡꯉꯣꯒꯤ ꯂꯩꯕꯥꯛ ꯑꯗꯨꯗꯗꯤ ꯂꯩꯕ ꯌꯥꯗꯦ ꯍꯥꯏꯗꯨꯅ ꯍꯥꯟꯅ ꯂꯩꯔꯝꯕ ꯇꯥꯟꯊꯣꯛꯈ꯭ꯔꯕ ꯀꯅꯥꯟꯒꯤ ꯃꯤꯁꯤꯡꯗꯣ, ꯃꯗꯨꯅ ꯆꯠꯂꯝꯕ ꯂꯝꯆꯠ ꯑꯗꯣ ꯑꯃꯨꯛ ꯍꯟꯖꯤꯜꯂꯒ ꯃꯈꯣꯏꯅ ꯆꯠꯂꯤ꯫ ꯂꯤꯆꯠꯂꯣꯟ 18ꯒꯤ 24ꯗ ꯑꯩꯈꯣꯏꯅ ꯎꯕ ꯐꯪꯉꯤ꯫ ꯑꯅꯤꯁꯨꯕ ꯑꯗꯨꯗꯤ ꯂꯝꯆꯠ ꯃꯣꯠꯄꯁꯤꯡꯅ ꯃꯄꯨ ꯏꯕꯨꯡꯉꯣꯒꯤ ꯌꯨꯝ ꯃꯥꯡꯊꯣꯛꯏ꯫ ꯑꯅꯤꯁꯨꯕ ꯃꯤꯔꯣꯜꯒꯤ 36ꯀꯤ 14꯫ ꯑꯍꯨꯝꯁꯨꯕ ꯑꯗꯨꯗꯤ ꯃꯈꯣꯏꯅ ꯖꯦꯔꯨꯁꯥꯂꯦꯝꯗ ꯃꯔꯥꯜ ꯂꯩꯇꯕꯁꯤꯡꯒꯤ ꯏ ꯇꯥꯍꯟꯈꯤ꯫ ꯑꯅꯤꯁꯨꯕ ꯅꯤꯡꯊꯧꯔꯣꯜ 24ꯒꯤ 4꯫ ꯃꯈꯣꯏꯅ ꯃꯟꯇ꯭ꯔ ꯃꯍꯩ ꯁꯤꯖꯤꯟꯅꯩ, ꯍꯤꯀꯥꯞ ꯑꯦꯀꯥꯞꯄ ꯇꯧꯈꯤ, ꯂꯥꯏꯋꯥ ꯇꯤꯟꯋꯥ ꯁꯥꯟꯅꯈꯤ, ꯂꯥꯏ ꯃꯨꯔꯇꯤꯁꯨ ꯃꯈꯣꯏ ꯂꯥꯠꯈꯤ꯫ ꯑꯅꯤꯁꯨꯕ ꯃꯤꯔꯣꯜ 33ꯒꯤ 1ꯗꯒꯤꯅ 6꯫ ꯑꯁꯤꯒꯨꯝꯕ ꯃꯤꯁꯤꯡ ꯖꯦꯍꯣꯚꯥꯅ ꯃꯥꯒꯤ ꯃꯥꯡꯗꯒꯤ ꯇꯥꯟꯊꯣꯛꯏ ꯍꯥꯏꯕꯁꯦ ꯑꯅꯤꯁꯨꯕ ꯃꯤꯔꯣꯜ 33ꯒꯤ ꯚꯔꯁ 2ꯗ ꯎꯕ ꯐꯪꯉꯤ꯫ ꯃꯔꯤꯁꯨꯕ ꯄꯣꯏꯟꯠ ꯑꯗꯨꯗꯤ, ꯖꯦꯍꯣꯚꯥꯅ ꯆꯦꯛꯁꯤꯟꯋꯥ ꯍꯥꯏꯔꯨꯆꯣ ꯑꯣꯏꯅ ꯊꯥꯈꯤꯕ ꯏꯁꯣꯔꯒꯤ ꯃꯔꯥꯏꯁꯤꯡꯕꯨ ꯃꯈꯣꯏꯅ ꯀꯔꯦꯝꯅꯩ ꯑꯗꯨꯒ ꯑꯣꯠꯂꯤ, ꯌꯦꯛꯅꯕ ꯑꯣꯏꯅ ꯈꯟꯕꯤ꯫ ꯑꯅꯤꯁꯨꯕ ꯃꯤꯔꯣꯜ 36ꯀꯤ 15, 16꯫ ꯃꯉꯥꯁꯨꯕ ꯄꯣꯏꯟꯠ ꯑꯗꯨꯗꯤ, ꯖꯦꯔꯦꯃꯤꯌꯥꯗ ꯍꯥꯏꯈꯤ, ꯖꯦꯔꯨꯁꯥꯂꯦꯝꯒꯤꯅꯦ ꯈꯥ ꯋꯥꯡ ꯅꯣꯡꯄꯣꯛ ꯅꯣꯡꯆꯨꯞꯁꯦ ꯆꯦꯜꯂꯒꯅꯦ, ꯑꯆꯨꯝꯕ ꯍꯥꯏꯕꯗꯨ ꯄꯥꯝꯕ, ꯆꯨꯝꯅ ꯋꯥꯌꯦꯟꯕ, ꯑꯆꯨꯝꯕ ꯊꯤꯕ ꯅꯤꯄꯥ ꯑꯃꯈꯛꯇ ꯐꯪꯕ꯭ꯔꯥ ꯌꯦꯡꯉꯨ꯫ ꯑꯃꯈꯛꯇꯪ ꯐꯪꯕ ꯉꯝꯂꯕꯗꯤ ꯕꯦꯕꯤꯂꯣꯟꯗ ꯄꯤꯊꯣꯛꯄꯤꯔꯣꯏ, ꯁꯍꯔ ꯑꯁꯦ ꯀꯟꯕꯤꯒꯦ꯫ ꯖꯦꯔꯦꯃꯤꯌꯥ 5ꯒꯤ 1꯫ ꯖꯦꯔꯦꯃꯤꯌꯥꯅ ꯀꯣꯏꯆꯦꯟ ꯆꯦꯟꯈꯤ, ꯑꯗꯨꯕꯨ ꯐꯪꯈꯤꯗꯦ꯫ ꯏꯖꯦꯀꯤꯌꯦꯜꯅꯁꯨ ꯃꯥꯒꯤ ꯃꯇꯝꯗ ꯀꯣꯏꯆꯦꯟ ꯆꯦꯟꯗꯨꯅ ꯊꯤꯖꯈꯤ, ꯑꯗꯨꯕꯨ ꯏꯖꯦꯀꯤꯌꯦꯜꯅꯁꯨ ꯃꯤ ꯑꯃ ꯐꯥꯎꯕ ꯐꯪꯕ ꯉꯝꯈꯤꯗꯦ꯫ ꯃꯗꯨ ꯏꯖꯦꯀꯤꯌꯦꯜ 22ꯒꯤ 30ꯗ ꯎꯕ ꯐꯪꯉꯤ꯫ ꯀꯌꯥꯒꯤ ꯃꯇꯤꯛ ꯂꯥꯏꯕꯛ ꯊꯤꯕꯅꯣ! ꯇꯔꯨꯛꯁꯨꯕ, ꯃꯈꯣꯏꯕꯨ ꯕꯦꯕꯤꯂꯣꯟꯗ ꯄꯤꯊꯣꯛꯈꯤꯕꯒꯤ ꯃꯔꯨꯑꯣꯏꯕ ꯃꯔꯝꯗꯤ, ꯏꯁꯣꯔꯅ ꯊꯥꯎꯅꯣꯏꯕꯤꯈ꯭ꯔꯕ ꯏꯁꯣꯔꯒꯤ ꯋꯥ ꯇꯥꯛꯊꯣꯛꯄ ꯖꯦꯔꯦꯃꯤꯌꯥꯕꯨ ꯃꯈꯣꯏꯅ ꯑꯣꯟꯁꯤꯜꯂꯒ ꯐꯨꯕ ꯉꯝꯃꯦ, ꯖꯦꯜꯗ ꯊꯝꯈꯤ, ꯒꯨꯍꯥꯗ ꯊꯥꯗꯗꯨꯅ ꯂꯥꯛꯅꯈꯤ꯫ ꯄꯨꯝꯅꯃꯛꯇꯣ ꯏꯁꯣꯔꯅ ꯌꯦꯡꯗꯨꯅ ꯑꯗꯨꯝ ꯂꯩꯔꯤꯕꯅꯤ ꯍꯥꯏꯕ ꯃꯈꯣꯏ ꯈꯪꯗꯦ꯫ ꯃꯈꯣꯏꯅ ꯂꯥꯟꯅ ꯋꯥ ꯇꯥꯛꯊꯣꯛꯄ ꯃꯤꯁꯤꯡꯗꯨꯕꯨ ꯀꯌꯥꯒꯤ ꯃꯇꯤꯛ ꯂꯨꯅ ꯋꯥꯡꯅ ꯊꯥꯡꯒꯠꯈꯤ꯫ ꯑꯆꯨꯝꯕ ꯋꯥꯔꯅꯤꯡ ꯄꯤꯔꯤꯕ ꯖꯦꯔꯦꯃꯤꯌꯥꯕꯨ ꯌꯦꯛꯅꯕ ꯑꯣꯏꯅ ꯈꯟꯈꯤ꯫ ꯖꯦꯔꯦꯃꯤꯌꯥ 37ꯀꯤ 15 ꯑꯗꯨꯒ 16ꯇꯩꯅ 21ꯐꯥꯎ ꯄꯥꯕꯤꯔꯣ꯫ ꯇꯔꯦꯠꯁꯨꯕ ꯑꯔꯣꯏꯕ ꯃꯔꯝ ꯑꯗꯨꯗꯤ ꯃꯈꯣꯏꯅ ꯂꯝꯒꯤ ꯁꯕꯥꯠ ꯉꯥꯛꯈꯤꯗꯦ꯫ ꯅꯨꯃꯤꯠꯀꯤ ꯁꯕꯥꯠ ꯉꯥꯛꯄꯒꯨꯝ ꯂꯦꯟ ꯁꯕꯥꯠꯇꯤ ꯉꯥꯛꯇꯦ꯫ ꯆꯍꯤ 6 ꯂꯧꯕꯨꯛꯇꯣ ꯒꯦꯍꯨ ꯊꯥꯎ, ꯖꯣꯞ ꯊꯥꯎ꯫ ꯇꯔꯦꯠꯁꯨꯕ ꯆꯍꯤꯗꯗꯤ ꯂꯧꯕꯨꯛꯇ ꯄꯣꯠ ꯑꯃꯠꯇ ꯊꯥꯒꯅꯨ, ꯂꯧꯕꯨꯛ ꯍꯥꯡꯅ ꯊꯝꯃꯨ꯫ ꯂꯝꯒꯤ ꯄꯣꯠꯊꯣꯛꯇꯣ ꯐꯖꯅ ꯊꯣꯛꯅꯅꯕ ꯂꯩꯍꯥꯎ ꯍꯟꯖꯤꯜꯍꯜꯂꯨ, ꯄꯣꯊꯥꯕ ꯅꯨꯃꯤꯠ ꯂꯝꯗꯣ ꯉꯥꯛꯎ, ꯂꯧ ꯎꯒꯅꯨ ꯍꯥꯏꯕꯤꯕꯅꯤ꯫ ꯑꯗꯨꯕꯨ ꯃꯈꯣꯏꯅ ꯃꯗꯨꯁꯨ ꯏꯟꯈꯤꯗꯦ꯫ ꯇꯔꯦꯠꯁꯨꯕ ꯆꯍꯤꯗ ꯒꯦꯍꯨ, ꯖꯣꯞ ꯍꯦꯟꯅ ꯊꯥꯈꯤ, ꯃꯈꯣꯏ ꯍꯦꯟꯅ ꯍꯦꯟꯅ ꯏꯅꯥꯛ ꯈꯨꯟꯅꯤꯡꯈꯤ꯫ ꯑꯁꯨꯝꯅ ꯃꯈꯣꯏꯅ ꯊꯨꯒꯥꯏꯈ꯭ꯔꯕ ꯂꯦꯟ ꯁꯕꯥꯠ ꯑꯗꯣ ꯍꯟꯖꯤꯟꯅꯅꯕ ꯃꯈꯣꯏꯕꯨ ꯆꯍꯤ 70 ꯕꯦꯕꯤꯂꯣꯟꯗ ꯄꯤꯊꯣꯛꯈꯤ꯫ ꯑꯅꯤꯁꯨꯕ ꯃꯤꯔꯣꯜ 36:20, 21, ꯂꯤꯆꯠꯂꯣꯟ 25ꯒꯤ 1ꯗꯒꯤꯅ 7꯫ ꯏꯆꯤꯜ ꯏꯅꯥꯎꯁꯤꯡ, ꯃꯈꯣꯏꯕꯨ ꯇꯥꯡꯀꯛ ꯑꯍꯨꯝꯂꯛ ꯊꯣꯛꯅ ꯕꯦꯕꯤꯂꯣꯟꯗ ꯄꯨꯗꯨꯅ ꯂꯥꯟꯐꯥ ꯑꯣꯏꯈꯤ꯫ ꯑꯗꯨꯒ ꯆꯍꯤ 70ꯒꯤ ꯃꯇꯨꯡꯗ ꯇꯥꯡꯀꯛ ꯑꯍꯨꯝꯂꯛ ꯊꯣꯛꯅ ꯑꯃꯨꯛ ꯖꯦꯔꯨꯁꯥꯂꯦꯝꯗ ꯍꯜꯂꯛꯈꯤ꯫ ꯐꯥꯔꯒ ꯄꯨꯈꯤꯕꯁꯨ ꯑꯍꯨꯝꯂꯛ, ꯇꯥꯡꯀꯛ ꯑꯍꯨꯝꯂꯛ꯫ ꯑꯃꯨꯛ ꯊꯥꯗꯣꯛꯄꯤꯔꯛꯄ ꯍꯜꯂꯛꯄꯁꯨ ꯇꯥꯡꯀꯛ ꯑꯍꯨꯝꯂꯛ꯫ ꯃꯁꯤꯒꯤ ꯃꯇꯥꯡꯁꯦ ꯕꯥꯏꯕꯜ ꯁ꯭ꯇꯗꯤꯁ ꯇꯧꯕ ꯐꯪꯗꯕ ꯃꯤꯁꯤꯡꯗꯤ, ꯂꯦꯃꯦꯟꯁꯤꯡꯗꯤ ꯈꯪꯕ ꯉꯝꯃꯣꯏ, ꯌꯥꯝ ꯋꯥꯒꯅꯤ꯫ ꯑꯗꯨꯅ ꯕꯥꯏꯕꯜ ꯇꯝꯗꯕ ꯃꯤꯁꯤꯡꯁꯨ ꯈꯪꯍꯧꯅꯅꯕꯒꯤꯗꯃꯛ ꯃꯁꯤꯒꯤ ꯃꯔꯨ ꯑꯣꯏꯕ ꯄꯣꯏꯟ ꯑꯁꯦ ꯑꯩꯅ ꯇꯦꯟꯅ ꯇꯦꯟꯅ ꯄꯔꯦꯡ ꯑꯍꯨꯝ ꯃꯔꯤ, ꯑꯍꯨꯝ ꯃꯔꯤꯗ ꯑꯩ ꯄꯟꯖꯔꯝꯒꯦ꯫ ꯍꯜꯂꯛꯄꯒꯤ ꯇꯥꯡꯀꯛ ꯑꯍꯨꯝ, ꯆꯠꯈꯤꯕꯒꯤ ꯇꯥꯡꯀꯛ ꯑꯍꯨꯝ, ꯃꯁꯤ ꯀꯥꯟꯅꯒꯅꯤ ꯍꯥꯏꯅ ꯑꯩꯅ ꯊꯝꯖꯩ꯫ ꯃꯈꯣꯏꯅ ꯆꯠꯈꯤꯕꯒꯤ ꯁ꯭ꯇꯦꯖ 1, ꯕꯦꯕꯤꯂꯣꯟꯗ ꯂꯣꯏ ꯑꯣꯏꯅ ꯂꯥꯟꯐꯥ ꯑꯣꯏꯅ ꯆꯠꯈꯤꯕꯒꯤ ꯃꯇꯥꯡꯁꯦ, ꯑꯍꯥꯟꯕ ꯄꯨꯈꯤꯕ ꯃꯇꯝ ꯑꯗꯣ ꯖꯦꯍꯣꯌꯥꯀꯤꯝꯅ ꯃꯁꯥꯒꯤ ꯆꯍꯤ 25 ꯁꯨꯕꯗ ꯅꯤꯡꯊꯧ ꯑꯣꯏ ꯖꯨꯗꯥꯗ꯫ ꯖꯦꯍꯣꯚꯥ ꯑꯃꯁꯨꯡ ꯖꯦꯔꯦꯃꯤꯌꯥꯒꯤ ꯋꯥꯁꯦ ꯃꯥ ꯎꯁꯤꯠꯇꯕ ꯌꯥꯝ ꯇꯧꯏ꯫ ꯃꯥꯅ ꯄꯥꯟꯕ 11 ꯁꯨꯕ ꯆꯍꯤꯗ, BC 605ꯗ, ꯕꯦꯕꯤꯂꯣꯟꯒꯤ ꯑꯩꯈꯣꯏꯒꯤ ꯅꯤꯡꯊꯧ ꯑꯣꯏꯗ꯭ꯔꯤꯕ ꯍꯥꯏꯇꯥꯔꯦ, ꯖꯦꯅꯔꯦꯜ ꯑꯣꯐ ꯑꯥꯔꯃꯤ ꯅꯕꯨꯀꯠꯅꯦꯖꯔ, ꯃꯥ ꯅꯤꯡꯊꯧ ꯅꯠꯇꯦ꯫ ꯖꯦꯅꯔꯦꯜ ꯑꯣꯐ ꯑꯥꯔꯃꯤ ꯅꯕꯨꯀꯠꯅꯦꯖꯔꯅ ꯏꯖꯤꯞꯁꯦ ꯃꯥꯏꯊꯤꯕ ꯄꯤꯔꯨꯔꯒ ꯂꯥꯛꯄꯗ ꯖꯦꯔꯨꯁꯥꯂꯦꯝꯁꯤꯁꯨ ꯃꯥꯅ ꯂꯥꯟ ꯇꯥꯔꯒ ꯂꯥꯛꯁꯤꯟꯕꯅꯤ, ꯖꯣꯏ ꯇꯧꯕꯅꯤ꯫ ꯃꯇꯝꯗꯨꯒꯤ ꯅꯤꯡꯊꯧ ꯖꯦꯍꯣꯌꯥꯀꯤꯝꯕꯨ ꯐꯥꯔꯒ ꯌꯣꯜꯂꯤꯡ ꯐꯂꯥꯡ ꯆꯜꯂꯒ ꯄꯨꯈꯤ꯫ ꯏꯁꯣꯔꯒꯤ ꯌꯨꯝꯒꯤ ꯄꯥꯇ꯭ꯔ ꯈꯔꯁꯨ ꯄꯨꯈꯤ꯫ ꯅꯨꯡꯁꯤꯕ ꯑꯃꯗꯤ ꯅꯤꯡꯅ ꯁꯪꯒꯤ ꯄꯥꯇ꯭ꯔꯁꯤꯡꯗꯨ ꯄꯨꯔꯒ ꯃꯈꯣꯏꯒꯤ ꯂꯥꯏ ꯁꯤꯅꯥꯔ ꯍꯥꯏꯕ ꯕꯦꯕꯤꯂꯣꯟꯒꯤ ꯂꯝꯗ ꯂꯩꯕ ꯁꯤꯅꯥꯔꯒꯤ ꯂꯥꯏꯁꯪꯗ ꯊꯝꯈꯤ꯫ ꯑꯅꯤꯁꯨꯕ ꯃꯤꯔꯣꯟ 36ꯀꯤ 5ꯗꯒꯤ 7 ꯐꯥꯎꯕꯗ ꯎꯏ꯫ ꯃꯇꯝꯗꯨꯗ ꯖꯨꯗꯥꯒꯤ ꯅꯍꯥ ꯑꯣꯏꯔꯤꯕ ꯃꯃꯜ ꯌꯥꯝꯈ꯭ꯔꯕ ꯏꯁꯣꯔꯒꯤ ꯊꯧꯔꯥꯡ ꯂꯩꯔꯤꯕ ꯇꯨꯡꯒꯤ ꯌꯨꯝꯕꯤ ꯑꯣꯏꯒꯗꯧꯔꯤꯕ ꯅꯍꯥ ꯃꯌꯥꯝ ꯑꯃꯁꯨꯡ ꯁꯦꯚꯔꯦꯜ ꯌꯨꯊꯁ ꯐꯥꯔꯒ ꯄꯨꯈꯤ꯫ ꯃꯗꯨꯗ ꯈ꯭ꯋꯥꯏꯗꯒꯤ ꯅꯨꯡꯁꯤꯕꯗꯤ ꯗꯅꯤꯌꯦꯜ ꯑꯃꯁꯨꯡ ꯁꯗ꯭ꯔꯛ, ꯃꯦꯁꯛ, ꯑꯦꯕꯦꯗꯅꯦꯒꯣ, ꯃꯈꯣꯏꯒꯤ ꯕꯦꯕꯤꯂꯣꯟꯒꯤ ꯂꯥꯏꯒ ꯃꯔꯤ ꯂꯩꯅꯕ ꯃꯤꯡꯗ ꯊꯣꯟꯕꯤꯈꯤꯕꯗꯣ, ꯃꯈꯣꯏꯁꯨ ꯌꯥꯎꯅ ꯄꯨꯈꯤ꯫ ꯗꯅꯤꯌꯦꯜ ꯆꯦꯞꯇꯔ 1, ꯚꯔꯁ 1 ꯇꯨ 7, ꯑꯗꯨꯒ 17 ꯄꯥꯔꯕꯗꯤ ꯑꯩꯈꯣꯏꯅ ꯈꯪꯉꯤ꯫ ꯑꯗꯨꯒ ꯃꯃꯜ ꯈꯔ ꯌꯥꯝꯕ ꯂꯨꯆꯤꯡꯕ ꯈꯔꯁꯨ ꯄꯨꯔ ꯆꯠꯈꯤ꯫ ꯅꯕꯨꯈꯠꯅꯦꯖꯔꯅ ꯖꯦꯔꯨꯁꯥꯂꯦꯝ ꯇꯨꯝꯅ ꯃꯥꯡꯍꯜꯂꯒꯦꯅ ꯇꯧꯔꯛꯄ ꯃꯤꯀꯨꯞꯇꯨꯗ ꯃꯥꯒꯤ ꯃꯄꯥ ꯑꯩꯈꯣꯏꯒꯤ ꯅꯦꯕꯣꯄꯣꯂꯁꯔ ꯀꯧꯏ, ꯅꯤꯡꯊꯧ ꯑꯣꯏꯔꯤꯗꯣ ꯕꯦꯕꯤꯂꯣꯟꯒꯤ꯫ ꯅꯦꯕꯨꯈꯠꯅꯦꯖꯔꯒꯤ ꯃꯄꯥ ꯅꯦꯕꯣꯄꯣꯂꯁꯔꯗꯣ ꯁꯤꯔꯦ ꯍꯥꯏꯕ ꯄꯥꯎ ꯂꯥꯛꯄ꯫ ꯃꯔꯝ ꯑꯗꯨꯅ ꯅꯪ ꯂꯥꯟ ꯂꯦꯞꯄꯒ ꯍꯜꯂꯛꯑꯣ, ꯖꯦꯔꯨꯁꯥꯂꯦꯝꯗ ꯂꯥꯟ ꯇꯧ ꯂꯩꯔꯅꯨ, ꯅꯪꯒꯤ ꯅꯄꯥ ꯂꯩꯇ꯭ꯔꯦ, ꯃꯥꯒꯤ ꯃꯍꯨꯠꯇ ꯅꯤꯡꯊꯧ ꯑꯣꯏꯅ ꯅꯪꯅ ꯈꯨꯕꯝ ꯁꯤꯟꯕ ꯇꯥꯔꯦ ꯍꯥꯏꯅ ꯄꯥꯎ ꯂꯥꯛꯄꯗꯒꯤ ꯖꯦꯔꯨꯁꯥꯂꯦꯝꯗꯣ ꯊꯥꯗꯣꯛꯄꯤꯔꯝꯂꯒ ꯑꯍꯥꯟꯕ ꯇꯥꯡꯀꯛ ꯑꯣꯏꯅ ꯃꯗꯨ ꯄꯨꯔ ꯆꯠꯈꯤꯕꯅꯤ꯫ ꯃꯁꯤ ꯁ꯭ꯇꯦꯖ 1ꯅꯤ ꯃꯥꯕꯨ ꯄꯨꯈꯤꯕꯒꯤ꯫ ꯃꯁꯤꯗ ꯖꯦꯔꯦꯃꯤꯌꯥ ꯄꯟꯗꯨꯞ 25 ꯄꯗ 11ꯗ ꯆꯍꯤ 70 ꯕꯦꯕꯤꯂꯣꯅꯤꯌꯥꯟ ꯀꯦꯞꯇꯤꯚꯤꯇꯤ ꯑꯣꯏꯒꯅꯤ ꯍꯥꯏꯕꯗꯣ ꯐꯨꯜꯐꯤꯜ ꯇꯧꯈ꯭ꯔꯦ, ꯊꯨꯡꯈ꯭ꯔꯕꯅꯤ꯫ ꯃꯁꯤ ꯑꯍꯥꯟꯕ ꯕꯦꯕꯤꯂꯣꯅꯤꯌꯥꯟ ꯀꯦꯞꯇꯤꯚꯤꯇꯤꯅꯤ꯫ ꯁ꯭ꯇꯦꯖ 2, ꯑꯅꯤꯁꯨꯕꯗ ꯀꯔꯝ ꯍꯥꯏꯅ ꯄꯨꯈꯤ? ꯖꯦꯍꯣꯌꯥꯀꯤꯝꯒꯤ ꯃꯆꯥꯅꯤꯄꯥ ꯖꯦꯍꯣꯌꯥꯀꯤꯟ ꯍꯥꯏꯅ ꯑꯃ ꯂꯩ, ꯑꯗꯨꯒ ꯑꯇꯣꯞꯄ ꯃꯃꯤꯡꯅ ꯖꯦꯀꯣꯅꯤꯌꯥ ꯀꯧꯏ꯫ ꯑꯩ ꯖꯦꯀꯣꯅꯤꯌꯥ ꯍꯥꯏꯅ ꯑꯇꯣꯞꯄ ꯃꯃꯤꯡꯗꯣ ꯊꯣꯟꯖꯒꯦ꯫ ꯑꯍꯥꯟꯕ ꯐꯥꯔꯒ ꯌꯣꯜꯍꯤꯡ ꯐꯂꯥꯡ ꯆꯟꯗꯨꯅ ꯄꯨꯈ꯭ꯔꯕ ꯖꯦꯍꯣꯌꯥꯀꯤꯝꯒꯤ ꯃꯆꯥꯅꯨꯄꯥ ꯖꯦꯀꯣꯅꯤꯌꯥꯁꯦ ꯃꯁꯥꯒꯤ ꯆꯍꯤ 8 ꯈꯛꯇ ꯁꯨꯕ ꯃꯇꯝꯗ ꯊꯥ 3ꯒ ꯅꯨꯃꯤꯠ 10ꯅꯤ ꯖꯨꯗꯥꯒꯤ ꯅꯤꯡꯊꯧ ꯑꯣꯏꯈꯤ꯫ ꯃꯥꯁꯨ ꯐꯠꯇꯕ ꯑꯗꯨꯝ ꯇꯧꯕ ꯃꯔꯝꯅ ꯅꯕꯨꯈꯠꯅꯦꯖꯔꯅ BC 602ꯗ ꯃꯥꯒꯤ ꯂꯥꯟꯃꯤ ꯃꯌꯥꯝ ꯊꯥꯔꯛꯑꯦ ꯍꯥꯏꯔꯒ ꯅꯤꯡꯅꯁꯪꯒꯤ ꯌꯨꯝ, ꯃꯄꯨ ꯏꯕꯨꯡꯉꯣꯒꯤ ꯌꯨꯝꯒꯤ ꯃꯃꯜ ꯌꯥꯝꯂꯕ ꯄꯣꯠ ꯆꯩꯁꯤꯡꯒ ꯂꯣꯏꯅꯅ ꯖꯦꯀꯣꯅꯤꯌꯥꯕꯨꯁꯨ ꯕꯦꯕꯤꯂꯣꯟꯗ ꯐꯥꯔꯒ ꯄꯨꯈꯤ꯫ ꯃꯗꯨ ꯑꯅꯤꯁꯨꯕ ꯃꯤꯔꯣꯜ 36ꯀꯤ ꯄꯗ 9, 10ꯗ ꯎꯒꯅꯤ꯫ ꯑꯗꯨꯒ ꯃꯈꯣꯏꯒ ꯂꯣꯏꯅꯅ ꯃꯤ 10,000ꯁꯨ ꯂꯥꯟꯐꯥ ꯑꯣꯏꯅ ꯄꯨꯈꯤ꯫ ꯖꯦꯀꯣꯅꯤꯌꯥ ꯆꯍꯤ 37 ꯀꯩꯁꯨꯝꯁꯪꯗ ꯊꯝꯈꯤ꯫ ꯌꯥꯝꯅ ꯀꯨꯏꯅ ꯃꯥ ꯀꯩꯁꯨꯝꯁꯪꯗ ꯊꯝꯈꯤ꯫ ꯌꯥꯝ ꯋꯥꯔꯝꯒꯅꯤ꯫ ꯅꯕꯨꯈꯠꯅꯦꯖꯔꯅ ꯁꯤꯔꯕ ꯃꯇꯝꯗꯨ ꯈꯛꯇꯗ ꯃꯥꯒꯤ ꯃꯍꯨꯠꯇ ꯏꯕꯤꯜ ꯃꯦꯔꯣꯗꯥꯛ ꯍꯥꯏꯕꯗꯨꯅ ꯄꯥꯟꯕ ꯍꯧꯕ ꯆꯍꯤꯗ ꯃꯍꯥꯛꯄꯨ ꯀꯩꯁꯨꯝꯁꯪꯗꯒꯤ ꯂꯧꯊꯣꯛꯄꯤꯔꯒ ꯃꯔꯨꯞ ꯑꯣꯏꯅ ꯇꯦꯕꯜꯗ ꯆꯥꯛ ꯆꯥꯃꯤꯟꯅꯗꯨꯅ ꯃꯥꯒꯤ ꯁꯔꯨꯛ ꯈꯥꯏꯕꯤꯈꯤ꯫ ꯃꯥ ꯁꯤꯕ ꯐꯥꯎ ꯅꯤꯡꯇꯝꯕ ꯃꯐꯝꯗꯨꯗ ꯕꯦꯕꯤꯂꯣꯟꯗ ꯁꯤꯈꯤ꯫ ꯏꯕꯤꯜ ꯃꯦꯔꯣꯗꯥꯛ ꯅꯤꯡꯊꯧꯅꯗꯤ ꯆꯥꯟꯕꯤꯈꯤ꯫ ꯑꯅꯤꯁꯨꯕ ꯀꯤꯡ ꯅꯤꯡꯊꯧꯔꯣꯟꯒꯤ 25ꯒꯤ 27ꯇꯒꯤꯅ 30 ꯐꯥꯎꯕꯗ ꯑꯩꯈꯣꯏ ꯎꯒꯅꯤ꯫ ꯃꯁꯤ ꯑꯅꯤꯁꯨꯕ ꯕꯦꯕꯤꯂꯣꯅꯤꯌꯟ ꯀꯦꯞꯇꯤꯚꯤꯇꯤꯅꯤ꯫ ꯑꯍꯨꯝꯁꯨꯕ ꯁ꯭ꯇꯦꯖ, ꯖꯦꯀꯣꯅꯤꯌꯥꯒꯤ ꯃꯈꯨꯔꯥ ꯖꯦꯗꯦꯀꯤꯌꯥꯅ ꯖꯨꯗꯥ ꯑꯃꯁꯨꯡ ꯖꯦꯔꯨꯁꯥꯂꯦꯝꯒꯤ ꯅꯤꯡꯊꯧ ꯑꯣꯏꯈꯤ꯫ ꯑꯅꯤꯁꯨꯕ ꯃꯤꯔꯣꯜ 36ꯀꯤ 10ꯗ ꯎꯔꯅꯤ꯫ ꯖꯦꯔꯦꯃꯤꯌꯥꯅ ꯄꯤꯕ ꯋꯥꯔꯅꯤꯡ ꯃꯥꯅ ꯁꯨꯡꯂꯧ ꯂꯧꯗꯦ꯫ ꯀꯔꯤ ꯍꯥꯏꯅ ꯄꯤ? ꯅꯕꯨꯈꯠꯅꯦꯖꯔꯒꯤ ꯃꯊꯛꯇ ꯂꯥꯟ ꯍꯧꯒꯅꯨ, ꯌꯥꯔꯣꯏ, ꯅꯈꯣꯏꯒꯤ ꯐꯠꯇꯕ ꯂꯝꯆꯠ ꯑꯗꯨꯗ ꯖꯦꯍꯣꯚꯥꯅ ꯅꯣꯏꯒꯤ ꯁꯄꯣꯔꯠꯇ ꯂꯩꯇꯦ꯫ ꯑꯗꯨꯒ ꯆꯨꯝꯗꯕ, ꯃꯥꯅ ꯌꯣꯛ ꯊꯥꯛꯇꯨꯅ ꯊꯝꯂꯤꯕ ꯖꯦꯔꯦꯃꯤꯌꯥꯒꯤ ꯃꯥꯌꯣꯛꯇ ꯂꯩꯕ ꯆꯨꯝꯗꯕ ꯋꯥ ꯇꯥꯛꯊꯣꯛꯄꯁꯤꯡꯅꯗꯤ ꯂꯥꯟ ꯉꯝꯒꯅꯤ, ꯅꯪꯅ ꯉꯝꯅꯤ ꯁꯤꯅꯤ꯫ ꯖꯦꯔꯦꯃꯤꯌꯥꯅ ꯉꯝꯃꯣꯏ, ꯕꯦꯕꯤꯂꯣꯟꯒꯤ ꯅꯤꯡꯊꯧ ꯅꯕꯨꯈꯠꯅꯦꯖꯔꯒꯤ ꯃꯈꯣꯡ ꯁꯣꯛꯆꯔꯒ ꯅꯪ ꯅꯣꯟꯖꯧ, ꯆꯪꯖꯍꯧ, ꯍꯦ ꯅꯤꯡꯊꯧ ꯖꯦꯗꯦꯀꯤꯌꯥ ꯍꯥꯏꯕꯅꯤ꯫ ꯑꯗꯨꯕꯨ ꯃꯥ ꯌꯥꯝ ꯁꯥꯎꯈꯤ, ꯖꯦꯔꯦꯃꯤꯌꯥꯕꯨ ꯗꯪꯖꯟꯗ ꯊꯝꯖꯤꯟꯈꯤ, ꯒꯨꯍꯥꯗ ꯊꯥꯗꯈꯤ, ꯐꯨꯈꯤ, ꯄꯨꯜꯂ ꯊꯝꯈꯤ, ꯌꯥꯝ ꯂꯥꯛꯅꯈꯤ ꯃꯈꯣꯏ ꯃꯌꯥꯝ ꯃꯥꯟꯅꯔꯒ꯫ ꯃꯔꯝ ꯑꯗꯨꯅ ꯃꯄꯨ ꯏꯕꯨꯡꯉꯣꯅ ꯁꯥꯎꯕ ꯃꯔꯝꯅꯅꯦ, ꯏꯈꯪ ꯈꯪꯍꯧꯗꯅ ꯂꯥꯟ ꯇꯥꯔꯛꯇꯅ ꯑꯃꯨꯛ ꯃꯍꯥꯛꯁꯨ ꯑꯋꯥꯕ ꯇꯥꯈꯤ꯫ ꯖꯅꯋꯥꯔꯤꯒꯤ ꯇꯥꯡ 15, BC 588ꯗꯒꯤ ꯖꯨꯂꯥꯏꯒꯤ ꯇꯥꯡ 18, BC 586, ꯄꯥꯊꯣꯛꯄꯗ ꯆꯍꯤ ꯑꯃꯒ ꯃꯈꯥꯏꯃꯨꯛ ꯍꯥꯏꯗꯨꯅꯤ, ꯅꯟ ꯁ꯭ꯇꯣꯞꯇ ꯅꯕꯨꯈꯠꯅꯦꯖꯔꯅ ꯂꯥꯛꯑꯒ ꯃꯥꯒꯤ ꯃꯊꯛꯇ ꯁꯔꯧ ꯁꯤꯟꯕ ꯂꯥꯟ ꯍꯧꯔꯨꯕꯒꯤ ꯃꯔꯝꯅ ꯖꯦꯔꯦꯃꯤꯌꯥꯅ "ꯇꯧꯅꯨ, ꯅꯣꯟꯖꯧ, ꯆꯪꯖꯧ, ꯅꯊꯋꯥꯏ ꯀꯟꯕꯤꯒꯅꯤ" ꯍꯥꯏꯕꯗꯣ ꯌꯥꯗꯗꯅ ꯑꯣꯟꯁꯜꯂꯒ ꯂꯥꯟ ꯍꯧꯅꯕ ꯊꯧꯔꯥꯡ ꯇꯧꯔꯨꯕꯗꯒꯤ ꯅꯕꯨꯈꯠꯅꯦꯖꯔꯅ ꯆꯍꯤ ꯑꯃꯒ ꯃꯈꯥꯏꯁꯦ ꯖꯦꯔꯨꯁꯥꯂꯦꯝ ꯅꯩꯈꯥꯏꯈꯤ꯫ ꯅꯍꯥꯁꯤꯡꯗꯣ ꯃꯄꯨ ꯏꯕꯨꯡꯉꯣꯒꯤ ꯌꯨꯝꯒꯤ ꯅꯤꯡꯅꯁꯪꯒꯤ ꯃꯃꯥꯡꯗ ꯄꯨꯊꯣꯛꯑꯒ ꯅꯍꯥꯁꯤꯡꯗꯣ ꯊꯥꯡꯅ ꯀꯛ ꯀꯛꯇꯨꯅ ꯃꯁꯤꯡ ꯊꯤꯉꯝꯗꯅ ꯌꯥꯝꯅ ꯍꯥꯠꯈꯤ꯫ ꯑꯗꯨꯒ ꯖꯦꯔꯨꯁꯥꯂꯦꯝ ꯇꯦꯝꯄꯜꯗꯣ ꯃꯩ ꯊꯥꯗꯣꯛꯈꯤ꯫ ꯖꯦꯔꯨꯁꯥꯂꯦꯝꯒꯤ ꯆꯦꯄꯜ ꯊꯨꯒꯥꯏꯈꯤ, ꯁꯍꯔꯗꯣ ꯃꯩ ꯊꯥꯗꯣꯛꯈꯤ꯫ ꯆꯍꯤ 70 ꯆꯨꯞꯅ ꯁꯍꯔꯗꯣ ꯃꯥꯡ ꯇꯥꯛꯈꯤ꯫ ꯑꯪꯒꯨꯔ ꯏꯪꯈꯣꯜ ꯁꯦꯟꯅꯕ ꯃꯤ ꯈꯔ ꯊꯝꯕꯤꯔꯝꯃꯤ꯫ ꯒꯦꯗꯥꯂꯤꯌꯥ ꯀꯧꯕ ꯑꯃꯕꯨ ꯒꯕꯔꯅꯔ ꯑꯣꯏꯅ ꯐꯝ ꯍꯥꯞꯄꯒ ꯖꯦꯔꯦꯃꯤꯌꯥꯒꯤ ꯄ꯭ꯔꯣꯇꯦꯛꯇꯔ ꯑꯣꯏꯕꯤꯌꯨ, ꯁꯦꯟꯅꯕꯤꯌꯨꯀꯣ ꯍꯥꯏꯅ ꯊꯝꯕꯤꯔꯝꯃꯤ꯫ ꯑꯗꯨꯁꯨ ꯊꯥ 4ꯈꯛ ꯂꯩꯔꯒꯅꯦ, ꯑꯃꯣꯟ ꯃꯆꯥ ꯅꯦꯊꯥꯅꯤꯌꯥ ꯍꯥꯏꯕꯗꯨꯅ ꯏꯁꯃꯥꯏꯜꯕꯨ ꯅꯦꯛꯑꯒ ꯊꯥꯔꯛꯑꯒ ꯒꯦꯗꯥꯂꯤꯌꯥꯗꯨꯁꯨ ꯊꯥ 4ꯒꯤ ꯃꯅꯨꯡꯗ ꯍꯥꯠꯇꯣꯛꯈꯤ꯫ ꯑꯗꯨꯗꯒꯤꯗꯤ ꯀꯃꯥꯏꯅ ꯇꯧꯒꯦꯕꯨ, ꯀꯤꯗꯅ ꯑꯃꯨꯛ ꯀꯥꯏꯗꯅ ꯏꯖꯤꯞ ꯇꯥꯟꯅ ꯑꯃꯨꯛ ꯏꯖꯔꯦꯜ ꯈꯔ ꯂꯦꯝꯍꯧꯔꯤꯕ ꯃꯥꯡ ꯇꯥꯛꯑꯕ ꯃꯇꯨꯡꯗ ꯂꯩꯍꯧꯔꯤꯗꯨꯁꯨ ꯑꯃꯨꯛ ꯆꯦꯟꯈꯤ꯫ ꯖꯦꯗꯦꯀꯤꯌꯥꯗꯤ ꯃꯃꯤꯠ ꯀꯣꯊꯣꯛꯇꯅ ꯃꯆꯥ ꯑꯍꯨꯝ ꯍꯥꯠꯇꯅ ꯌꯥꯝ ꯊꯤꯅ ꯂꯥꯛꯅꯔꯒ ꯃꯥꯗꯤ ꯄꯨꯈꯤ꯫ ꯃꯁꯦ ꯑꯍꯨꯝꯁꯨꯕ ꯑꯔꯣꯏꯕ ꯈꯣꯡꯁꯥꯟꯈꯤꯕ ꯕꯦꯕꯤꯂꯣꯅꯤꯌꯟ ꯀꯦꯞꯇꯤꯚꯤꯇꯤꯅꯤ꯫ ꯅꯨꯡꯁꯤꯔꯕ ꯏꯆꯤꯜ ꯏꯅꯥꯎꯁꯤꯡ, ꯖꯦꯔꯦꯃꯤꯌꯥ ꯆꯦꯞꯇꯔ 39ꯗ ꯖꯦꯔꯨꯁꯥꯂꯦꯝ ꯇꯨꯈ꯭ꯔꯦ꯫ ꯍꯥꯏꯕ ꯏꯟꯗꯕ, ꯏꯁꯣꯔꯒꯤꯗꯃꯛ ꯃꯁꯥꯕꯨ ꯁꯦꯡꯅ ꯍꯤꯡꯅꯤꯡꯗꯕ, ꯑꯗꯨꯒꯅꯦ, ꯏꯁꯣꯔꯒꯤ ꯃꯤꯡꯗ ꯌꯥꯝꯅ ꯅꯨꯡꯉꯥꯏꯕ ꯈꯛꯇꯃꯛ ꯄꯥꯝꯕ, ꯏꯁꯣꯔꯕꯨ ꯅꯨꯡꯉꯥꯏꯍꯟꯒꯗꯕꯅꯤ ꯍꯥꯏꯕꯁꯦ ꯁꯨꯈꯪ ꯈꯪꯗꯕ, ꯉꯛꯀꯟꯕ, ꯏꯁꯣꯔꯒꯤ ꯋꯥ ꯇꯥꯛꯊꯣꯛꯄꯕꯨ ꯐꯨꯕ ꯍꯥꯠꯅꯕ ꯊꯧꯔꯥꯡ ꯇꯧꯕ, ꯍꯥꯏꯕ ꯏꯟꯗꯕ ꯃꯈꯣꯏꯁꯤꯡ ꯑꯗꯣ ꯅꯕꯨꯀꯠꯅꯦꯖꯔꯅ ꯐꯥꯔꯒ ꯃꯈꯨꯠ ꯄꯨꯟꯗꯨꯅ ꯄꯔꯦꯡ ꯄꯔꯦꯡ ꯄꯨꯗꯨꯅ ꯕꯦꯕꯤꯂꯣꯟ ꯇꯝꯅ ꯂꯥꯟꯃꯤꯁꯤꯡꯅ ꯍꯣꯏꯗꯨꯅ ꯄꯨꯔꯤ꯫ ꯀꯞꯅ ꯀꯞꯅ ꯃꯈꯣꯏꯅ ꯁꯤꯌꯣꯟꯕꯨ ꯌꯦꯡꯂ ꯌꯦꯡꯂꯒ ꯂꯥꯟꯐꯥ ꯑꯣꯏꯗꯨꯅ ꯆꯠꯂꯤ꯫ ꯅꯨꯃꯤꯠ ꯑꯗꯣ ꯑꯁꯨꯛꯀꯤ ꯃꯇꯤꯛ ꯊꯃꯣꯏ ꯁꯣꯛꯄ ꯅꯨꯃꯤꯠꯅꯤ꯫ ꯂꯦꯞꯇꯅ ꯊꯥꯡꯂꯛꯄ ꯈꯣꯡꯊꯥꯡꯅ ꯌꯦꯛꯅꯕꯒꯤ ꯂꯝ ꯕꯦꯕꯤꯂꯣꯟꯗ ꯌꯧꯔꯛꯀꯅꯨ ꯌꯥꯗꯦ꯫ ꯕꯦꯕꯤꯂꯣꯟ ꯌꯧꯁꯤꯜꯂꯛꯄ ꯃꯇꯝꯗ ꯕꯦꯕꯤꯂꯣꯟ ꯇꯨꯔꯦꯟ ꯇꯣꯔꯕꯥꯟ ꯑꯗꯣ ꯑꯗꯨꯗ ꯃꯈꯣꯏ ꯐꯝꯍꯟꯈꯤ꯫ ꯖꯦꯔꯨꯁꯥꯂꯦꯝꯗꯤ ꯌꯥꯝꯅ ꯇꯥꯝꯍꯧꯔꯦ꯫ ꯃꯐꯝꯗꯨꯗ ꯃꯈꯣꯏꯅ ꯐꯝꯂꯒ ꯖꯦꯔꯨꯁꯥꯂꯦꯝꯕꯨ ꯌꯦꯡꯂꯒ ꯁꯤꯌꯣꯟꯕꯨ ꯅꯤꯡꯁꯤꯡꯂꯒ ꯍꯧꯅꯔꯨꯕ ꯂꯩꯇꯅ ꯃꯤꯠꯀꯤ ꯄꯤ ꯁꯤꯟꯊꯔꯦ ꯍꯥꯏꯔꯒ ꯊꯃꯣꯏ ꯁꯣꯛꯅ ꯃꯈꯣꯏ ꯀꯞꯄ ꯍꯧꯔꯛꯈꯤ꯫ ꯂꯥꯏꯁꯣꯜ ꯏꯁꯩ 137:1ꯗꯩꯅ 9ꯗ ꯑꯩꯈꯣꯏꯅ ꯎꯕ ꯐꯪꯉꯤ꯫ ꯑꯗꯨꯕꯨ ꯍꯧꯖꯤꯛꯇꯤ ꯀꯞꯄꯗ ꯀꯥꯟꯅꯔꯔꯣꯏ, ꯃꯔꯨꯞꯁꯤꯡ꯫ ꯖꯦꯍꯣꯚꯥꯅ ꯃꯈꯣꯏꯕꯨ ꯆꯍꯤ 70 ꯕꯦꯕꯤꯂꯣꯟꯗ ꯄꯤꯊꯣꯛꯈ꯭ꯔꯦ꯫ ꯃꯈꯣꯏꯅ ꯏꯁꯣꯔꯒꯤ ꯋꯥꯍꯩꯕꯨ ꯃꯤꯔꯥꯏꯕꯒꯤ ꯃꯍꯩ ꯑꯣꯏꯅ ꯃꯈꯣꯏ ꯑꯌꯥꯝꯕ ꯕꯦꯕꯤꯂꯣꯟꯗ ꯄꯨꯟꯁꯤ ꯂꯣꯝꯈ꯭ꯔꯒꯗꯕꯅꯤ꯫ ꯍꯧꯖꯤꯛꯇꯤ ꯕꯦꯕꯤꯂꯣꯟꯗ ꯃꯈꯣꯏꯅ ꯃꯩꯔꯛꯇ, ꯕꯦꯕꯤꯂꯣꯟ ꯌꯧꯔꯕ ꯃꯇꯝꯗ ꯃꯩꯔꯛꯇ ꯁꯤꯕ ꯂꯪꯁꯤꯟꯒꯅꯤ ꯍꯥꯏꯕ ꯁꯤꯕ ꯀꯤꯕꯗꯒꯤ ꯅꯕꯨꯈꯠꯅꯦꯖꯔꯒꯤ ꯁꯅꯥꯅ ꯁꯥꯕ ꯃꯨꯔꯇꯤꯕꯨ ꯎꯄ꯭ꯔꯥꯛꯅ ꯍꯤꯞꯇꯨꯅ ꯃꯈꯣꯏꯅ ꯑꯃꯨꯛ ꯈꯨꯔꯨꯝꯕ ꯍꯧꯈꯤ꯫ ꯗꯥꯅꯤꯌꯦꯜ 3:7ꯇ꯫ ꯃꯈꯣꯏꯅ ꯑꯃꯨꯛꯁꯨ ꯅꯣꯡꯁꯥꯒꯤ ꯃꯀꯣꯟꯗ ꯂꯪꯊꯒꯅꯤ, ꯅꯣꯡꯁꯥꯅ ꯆꯥꯈꯤꯒꯅꯤ ꯍꯥꯏꯅ ꯀꯤꯕꯗꯒꯤ ꯅꯨꯃꯤꯠ 30ꯅꯤ ꯅꯤꯡꯊꯧ ꯗꯥꯔꯤꯌꯁꯄꯨ ꯂꯥꯏ ꯑꯣꯏꯅ ꯃꯈꯣꯏꯅ ꯀꯨꯞꯅ ꯍꯤꯞꯇꯨꯅ ꯈꯨꯔꯨꯝꯖꯈꯤ, ꯃꯀꯣꯛ ꯅꯣꯜꯂꯒ꯫ ꯗꯥꯅꯤꯌꯦꯜ 6ꯀꯤ ꯄꯗ 7-8꯫ ꯃꯁꯤ ꯊꯣꯛꯈꯤꯕꯒꯤ ꯃꯔꯝꯗꯤ ꯃꯈꯣꯏꯅ ꯖꯦꯔꯨꯁꯥꯂꯦꯝꯗ ꯂꯩꯔꯒꯅꯦ ꯕꯦꯕꯤꯂꯣꯟꯒꯤ ꯂꯝꯆꯠꯁꯦ ꯌꯥꯝꯅ ꯄꯥꯝꯅ ꯆꯠꯈꯤ꯫ ꯕꯦꯕꯤꯂꯣꯟ ꯍꯥꯔꯂꯣꯠ ꯑꯣꯛꯇꯕ, ꯆꯨꯝꯗꯕ, ꯏꯁꯣꯔ ꯅꯤꯡꯕꯗ ꯑꯃꯣꯠꯄ, ꯃꯗꯨꯃꯛ ꯃꯈꯣꯏꯅ ꯈꯣꯏꯗꯥꯖꯅ ꯃꯗꯨꯒꯤ ꯂꯝꯆꯠꯇꯣ ꯁꯤꯌꯣꯟꯗ ꯆꯠꯈꯤꯕꯒꯤ ꯃꯔꯝꯅ, "ꯑꯩꯒꯤ ꯂꯝꯗꯤ ꯑꯁꯦꯡꯕꯅꯤ, ꯅꯈꯣꯏꯅ ꯄꯥꯝꯕ ꯂꯝꯆꯠ ꯑꯗꯨꯒ ꯆꯥꯟꯅꯕ ꯃꯐꯝꯗ ꯆꯠꯂꯣ" ꯍꯥꯏꯗꯨꯅ ꯄꯤꯊꯣꯛꯄꯤꯈꯤ꯫ ꯃꯔꯨꯞꯁꯤꯡ, ꯉꯁꯤ ꯑꯩꯈꯣꯏ ꯈ꯭ꯔꯤꯁꯇꯤꯌꯥꯟ ꯑꯣꯏꯔꯤ, ꯏꯁꯣꯔꯅ ꯇꯥꯏꯕꯪꯄꯥꯟꯗꯒꯤ ꯊꯣꯛꯂꯛꯑꯣ ꯍꯥꯏꯅ ꯊꯣꯛꯂꯛꯈ꯭ꯔꯕ ꯉꯥꯛꯇꯅꯤ꯫ ꯑꯣꯟꯁꯤꯜꯂꯒ ꯇꯥꯏꯕꯪꯄꯥꯟꯁꯤꯗ ꯅꯪ ꯑꯃꯨꯛ ꯉꯥꯎꯗꯨꯅ ꯂꯩꯔꯤꯕ꯭ꯔꯥ? ꯇꯥꯏꯕꯪꯄꯥꯟꯒꯤ ꯄꯣꯠ ꯑꯃꯨꯛ ꯃꯤꯇꯥꯔꯤꯕ꯭ꯔꯥ? ꯅꯍꯥꯛ ꯏꯁꯣꯔꯕꯨ ꯃꯤꯔꯥꯏꯕ꯭ꯔꯥ? ꯋꯥꯈꯜ ꯇꯧꯕꯤꯌꯨ꯫ ꯑꯩꯈꯣꯏꯒꯤꯗꯁꯨ ꯏꯕꯨꯡꯉꯣꯅ ꯑꯅꯧꯕ ꯋꯥꯂꯦꯞꯅꯕꯁꯤꯗ ꯁꯤꯡꯂꯨꯞ ꯇꯔꯦꯠꯀꯤ ꯃꯅꯨꯡꯗ ꯃꯉꯥꯗ ꯋꯥꯔꯅꯤꯡ ꯄꯤꯈ꯭ꯔꯕꯅꯤ꯫ ꯃꯈꯣꯏꯅ ꯅꯣꯡꯁꯥꯒꯤ ꯀꯤꯕ, ꯀꯌꯥꯒꯤ ꯃꯇꯤꯛ ꯅꯣꯡꯁꯥꯅ ꯆꯥꯅꯤ ꯀꯤꯕꯗꯒꯤ ꯃꯨꯔꯇꯤ ꯈꯨꯔꯨꯝꯈꯤ꯫ ꯃꯈꯣꯏꯅ ꯅꯣꯡꯁꯥꯕꯨꯗꯤ ꯀꯤꯈꯤ, ꯑꯗꯨꯒ ꯅꯣꯡꯁꯥꯕꯨ ꯁꯦꯝꯕꯤꯕ ꯏꯁꯣꯔꯗꯤ ꯃꯈꯣꯏꯅ ꯀꯤꯈꯤꯗꯦ꯫ ꯃꯁꯤ ꯑꯥꯃꯣꯁ 3:8ꯕꯨ ꯁꯤꯡꯅꯕꯅꯤ꯫ ꯃꯈꯣꯏꯅ ꯃꯩꯔꯛꯇ ꯂꯪꯊꯒꯅꯤ ꯍꯥꯏꯕ ꯀꯤꯕꯗꯒꯤ ꯃꯈꯣꯏꯅ ꯗꯥꯔꯤꯌꯁꯀꯤ ꯅꯤꯡꯊꯧꯕꯨ ꯈꯨꯔꯨꯝꯈꯤ, ꯑꯗꯨꯕꯨ ꯃꯩ ꯑꯗꯨꯕꯨ ꯁꯦꯝꯕꯤꯕ ꯏꯁꯣꯔꯕꯨꯗꯤ ꯃꯈꯣꯏꯅ ꯀꯤꯈꯤꯗꯦ꯫ ꯃꯁꯦ ꯂꯨꯛ 12:5ꯕꯨ ꯁꯤꯡꯅꯕꯅꯤ꯫ ꯏꯆꯤꯜ ꯏꯅꯥꯎꯁꯤꯡ, ꯏꯁꯣꯔꯒꯤ ꯋꯥꯍꯩꯕꯨ ꯎꯁꯤꯠꯇꯕ, ꯇꯥꯔꯒ ꯇꯣꯛꯄ ꯑꯇꯧꯕ ꯃꯤ ꯑꯣꯏꯗꯕꯒꯤ ꯆꯩꯔꯥꯛꯇꯣ ꯆꯞ ꯆꯥꯅ ꯃꯈꯣꯏꯅ ꯐꯪꯈꯤ꯫ ꯑꯔꯤꯕ ꯋꯥꯂꯦꯞꯅꯕꯒꯤ ꯑꯆꯧꯕ ꯑꯋꯥꯕ ꯊꯧꯗꯣꯛ ꯃꯉꯥꯒꯤ ꯃꯅꯨꯡꯗ ꯃꯈꯣꯏꯁꯨ ꯃꯁꯤꯡ ꯆꯟꯈꯤ꯫ ꯑꯍꯥꯟꯕꯗ ꯅꯣꯑꯥꯒꯤ ꯏꯁꯤꯡ ꯏꯆꯥꯎ, ꯑꯅꯤꯁꯨꯕꯗ ꯁꯣꯗꯣꯝ ꯒꯣꯃꯣꯔꯥ ꯃꯩꯅ ꯃꯥꯡꯍꯟꯈꯤꯕ, ꯑꯍꯨꯝꯁꯨꯕꯗ ꯏꯖꯤꯞꯇ ꯃꯤꯅꯥꯏ ꯑꯣꯏꯅ ꯐꯔꯣꯅ ꯑꯣꯠꯈꯤꯕ, ꯃꯔꯤꯁꯨꯕꯗ ꯑꯦꯁꯤꯔꯤꯌꯥꯗ ꯂꯥꯟꯐꯥ ꯑꯣꯏꯗꯨꯅ ꯏꯖꯔꯦꯜꯁꯤꯡꯕꯨ ꯄꯨꯈꯤꯕ, ꯃꯉꯥꯁꯨꯕꯗ ꯖꯦꯔꯨꯁꯥꯂꯦꯝ ꯇꯨꯕ, ꯍꯥꯏꯕꯗꯤ ꯖꯨꯗꯥꯅ ꯕꯦꯕꯤꯂꯣꯟꯗ ꯆꯍꯤ 70 ꯂꯥꯟꯐꯥ ꯑꯣꯏꯈꯤꯕ ꯑꯁꯤꯁꯤꯡ ꯑꯁꯤꯅꯤ꯫ ꯍꯥꯏꯔꯤꯕꯁꯤꯡ ꯑꯁꯤꯗ ꯃꯈꯣꯏꯁꯨ ꯃꯁꯤꯡ ꯆꯟꯈꯤ꯫ ꯃꯔꯨꯞꯁꯤꯡ, ꯑꯋꯥꯕ ꯋꯥꯔꯤꯅꯤ, ꯊꯃꯣꯏ ꯁꯣꯛꯄ ꯋꯥꯔꯤꯅꯤ꯫ ꯍꯧꯖꯤꯛꯇꯤ ꯃꯈꯣꯏꯅ ꯆꯍꯤ 70ꯒꯤ ꯇꯨꯡꯗ ꯀꯔꯝꯅ ꯍꯜꯂꯛꯈꯤ ꯍꯥꯏꯕꯗꯣ ꯌꯥꯝꯅ ꯇꯦꯟꯅ ꯑꯃꯨꯛ ꯌꯦꯡꯃꯤꯟꯅꯁꯤ, ꯃꯔꯝꯗꯤ ꯃꯁꯤ ꯈꯪꯕꯗ ꯑꯁꯨꯛꯀꯤ ꯃꯇꯤꯛ ꯀꯥꯟꯅꯕ ꯃꯇꯝ ꯂꯩ꯫ ꯃꯈꯣꯏꯅ ꯇꯥꯡꯀꯛ ꯑꯍꯨꯝꯂꯛ ꯊꯣꯛꯅ ꯕꯦꯕꯤꯂꯣꯟꯗ ꯆꯠꯈꯤ꯫ ꯑꯗꯨꯒꯨꯝꯅ ꯃꯈꯣꯏꯅ ꯆꯍꯤ 70ꯒꯤ ꯇꯨꯡꯗ ꯇꯥꯡꯀꯛ ꯑꯍꯨꯝꯂꯛ ꯊꯣꯛꯅ ꯑꯃꯨꯛ ꯍꯜꯂꯛꯈꯤ꯫ ꯍꯜꯂꯛꯈꯤꯕꯒꯤ ꯁ꯭ꯇꯦꯖ 1 ꯑꯗꯨꯗꯤ BC 538ꯗ ꯄꯥꯔꯁꯤꯌꯥꯒꯤ ꯅꯤꯡꯊꯧ ꯁꯥꯏꯔꯁꯅ ꯃꯥꯕꯨ ꯏꯁꯣꯔꯅ ꯁꯤꯖꯤꯟꯅꯕꯤꯔꯒ ꯃꯥꯅ ꯕꯦꯕꯤꯂꯣꯟꯗ ꯄꯥꯟꯕ ꯆꯍꯤ ꯑꯍꯥꯟꯕ ꯑꯗꯨꯃꯛꯇꯗ ꯖꯦꯔꯨꯕꯥꯕꯦꯜ ꯑꯃꯁꯨꯡ ꯖꯣꯁꯨꯋꯥꯅ ꯆꯤꯡꯂꯒ ꯖꯤꯍꯨꯗꯤ 42,360, ꯑꯗꯨꯒ ꯊꯕꯛ ꯄꯥꯡꯕꯤꯅꯕ ꯁꯔꯚꯦꯟꯠ ꯃꯅꯥꯏꯁꯤꯡ 8,000, ꯑꯗꯨꯒ ꯏꯁꯩ ꯁꯛꯄ ꯃꯤ 200, ꯃꯈꯣꯏꯒ ꯂꯣꯏꯅꯅ ꯆꯥꯎꯔꯥꯛꯅ ꯃꯤ 47,000-48 ꯑꯗꯣ ꯖꯦꯔꯨꯁꯥꯂꯦꯝꯗ ꯍꯜꯂꯛꯈꯤ꯫ ꯃꯇꯝꯗꯨꯒꯤ ꯄ꯭ꯔꯣꯐꯦꯠꯇꯤ ꯍꯒꯥꯏ ꯑꯃꯁꯨꯡ ꯖꯈꯥꯔꯤꯌꯥꯅꯤ꯫ ꯑꯦꯖꯔꯥ 1ꯗꯩꯅ 6 ꯐꯥꯎ ꯄꯥꯕꯗ ꯑꯩꯈꯣꯏꯅ ꯎꯔꯅꯤ꯫ ꯀꯔꯤꯒꯤ ꯑꯍꯥꯟꯕꯗ ꯑꯍꯥꯟꯕ ꯇ꯭ꯔꯤꯞꯇ ꯍꯥꯏꯔꯤꯕ ꯃꯤꯁꯤꯡ ꯑꯁꯦ, ꯖꯦꯔꯨꯕꯥꯕꯦꯜ ꯑꯃꯁꯨꯡ ꯖꯣꯁꯨꯋꯥ ꯂꯥꯛꯂꯤꯕ ꯀꯔꯤꯒꯤꯅꯣ? ꯍꯒꯥꯏ ꯑꯃꯁꯨꯡ ꯖꯦꯈꯥꯔꯤꯌꯥꯁꯦ ꯑꯍꯥꯟꯕꯗ ꯂꯥꯛꯄ ꯌꯥꯎꯔꯤꯕ ꯀꯔꯤꯒꯤꯗꯃꯛꯇ ꯏꯍꯥꯟ ꯍꯥꯟꯅ ꯒ꯭ꯔꯨꯞ ꯑꯁꯦ ꯊꯥꯗꯣꯔꯛꯂꯤꯕꯅꯣ? ꯏꯁꯣꯔꯒꯤ ꯊꯧꯔꯥꯡ ꯀꯔꯤꯅꯣ? ꯃꯗꯨꯒꯤ ꯄꯥꯎꯈꯨꯝ ꯑꯗꯨꯗꯤ, ꯃꯈꯣꯏꯅ ꯍꯥꯟꯅ ꯂꯥꯛꯄꯒꯤ ꯃꯔꯝꯗꯤ ꯖꯦꯔꯨꯁꯥꯂꯦꯝꯒꯤ ꯏꯕꯨꯡꯉꯣꯒꯤ ꯌꯨꯝ, ꯇꯦꯝꯄꯜ ꯑꯗꯨ ꯁꯥꯒꯠꯅꯕꯅꯤ꯫ ꯃꯁꯤ ꯑꯍꯥꯟꯕ ꯍꯜꯂꯛꯄꯅꯤ꯫ ꯑꯅꯤꯁꯨꯕ ꯍꯜꯂꯛꯄꯒꯤ ꯁ꯭ꯇꯦꯖ ꯑꯗꯨꯗꯤ BC 458ꯗ ꯂꯥꯏꯔꯤꯛ ꯏꯕ ꯔꯤꯂꯤꯖꯤꯌꯁ ꯂꯤꯗꯔ ꯑꯦꯖ꯭ꯔꯥꯅ ꯆꯤꯡꯂꯒ ꯂꯥꯛꯈꯤꯕꯅꯤ꯫ ꯃꯇꯝ ꯑꯗꯨꯗ ꯖꯤꯍꯨꯗꯤ ꯃꯤ 2000ꯒꯨꯝꯕ ꯍꯜꯂꯛꯈꯤ꯫ ꯑꯦꯖ꯭ꯔꯥ ꯆꯦꯞꯇꯔ 7ꯗꯒꯤꯅ 10 ꯐꯥꯎꯕꯗ ꯑꯩꯈꯣꯏ ꯎꯕ ꯐꯪꯒꯅꯤ꯫ ꯀꯔꯤꯒꯤ ꯃꯈꯣꯏꯅ ꯑꯅꯤꯁꯨꯕ ꯑꯣꯏꯅ ꯍꯜꯂꯛꯂꯤꯕꯅꯣ? ꯀꯔꯤ ꯊꯕꯛ ꯁꯤꯟꯊꯥ ꯁꯤꯟꯅꯔꯛꯄꯅꯣ ꯏꯁꯣꯔꯅ? ꯄꯥꯎꯈꯨꯝ ꯑꯗꯨꯗꯤ, ꯏꯁꯣꯔ ꯈꯨꯔꯨꯝꯕꯗ ꯑꯩꯈꯣꯏꯒꯤ ꯌꯥꯎꯔꯤꯕ ꯕꯦꯕꯤꯂꯣꯟꯗꯒꯤ ꯄꯨꯔꯛꯄ ꯅꯨꯄꯤꯁꯤꯡ, ꯁꯦꯡꯗ꯭ꯔꯕ ꯃꯧꯁꯤꯡ ꯑꯣꯏꯅ ꯄꯨꯔꯛꯈꯤꯕ ꯅꯨꯄꯤꯁꯤꯡ ꯑꯗꯣ ꯅꯤꯡꯅꯁꯪ ꯈꯨꯔꯨꯝꯕꯗ ꯑꯩꯈꯣꯏꯒꯤ to purify the worship service, ꯏꯁꯣꯔ ꯈꯨꯔꯨꯝꯕꯗ ꯁꯦꯡꯗꯣꯛꯄꯤꯕꯅꯤ꯫ ꯅꯨꯄꯤꯁꯤꯡ ꯑꯗꯨ ꯈꯨꯎ ꯂꯩꯇꯥꯅ ꯐꯝꯍꯟꯕꯤꯗꯨꯅ ꯃꯈꯣꯏꯕꯨ ꯁꯦꯡꯗꯣꯛꯄꯤꯔꯒ ꯑꯁꯦꯡꯕ ꯏꯁꯣꯔ ꯈꯨꯔꯨꯝꯕ ꯃꯤꯛꯁ ꯑꯣꯏꯗꯅꯕꯒꯤꯗꯃꯛ ꯑꯅꯤꯁꯨꯕ ꯒ꯭ꯔꯨꯞ ꯑꯗꯣ ꯏꯁꯣꯔꯒꯤ ꯊꯧꯔꯥꯡ ꯑꯣꯏꯅ ꯊꯥꯗꯣꯛꯄꯤꯔꯛꯈꯤꯕꯅꯤ꯫ ꯃꯁꯤ ꯑꯅꯤꯁꯨꯕ ꯍꯜꯂꯛꯄ ꯑꯗꯨꯅꯤ꯫ ꯑꯍꯨꯝꯁꯨꯕ ꯁ꯭ꯇꯦꯖ, BC 445 ꯑꯗꯨꯋꯥꯏꯗ ꯅꯦꯍꯦꯃꯤꯌꯥꯅ ꯅꯣꯡꯃ ꯖꯨꯗꯥꯗꯒꯤ ꯂꯥꯛꯄ ꯍꯅꯥꯅꯤ ꯀꯧꯕ ꯅꯤꯄꯥ ꯑꯃꯗ ꯖꯦꯔꯨꯁꯥꯂꯦꯝ ꯀꯝꯗꯧꯔꯤꯕꯒꯦ ꯍꯥꯏꯅ ꯍꯪꯖꯈꯤ꯫ ꯅꯤꯄꯥ ꯑꯗꯨꯅ ꯈꯨꯝꯈꯤ, "ꯖꯨꯗꯥꯗ ꯂꯩꯔꯤꯕꯁꯤꯡꯗꯣ ꯌꯥꯝꯅ ꯑꯋꯥ ꯑꯅꯥ ꯇꯥꯔꯦ꯫ ꯃꯤꯅꯁꯨ ꯊꯤꯅ ꯉꯥꯡꯅꯕꯤꯔꯦ꯫ ꯁꯍꯔꯒꯤ ꯊꯣꯡꯖꯥꯎꯁꯤꯡ ꯃꯩꯅ ꯆꯥꯛꯈ꯭ꯔꯦ, ꯆꯦꯛꯄꯜꯁꯨ ꯅꯤꯡꯈꯥꯏꯈ꯭ꯔꯦꯗ" ꯍꯥꯏꯅ ꯌꯥꯝꯅ ꯊꯃꯣꯏ ꯁꯣꯛꯅ ꯇꯝꯈꯤ꯫ ꯅꯦꯍꯦꯃꯤꯌꯥꯅ ꯏꯁꯣꯔꯗ ꯀꯞꯆꯈꯤ, ꯍꯧꯈꯤꯕ ꯂꯥꯟꯈꯤꯕ ꯄꯨꯝꯕꯁꯨ ꯍꯥꯏꯗꯣꯛꯆꯈꯤ꯫ ꯏꯁꯣꯔꯅ ꯃꯥꯒꯤ ꯀꯞꯆꯕ ꯂꯥꯎꯖꯕꯗꯣ ꯇꯥꯕꯤꯔꯗꯨꯅ ꯅꯦꯍꯦꯃꯤꯌꯥꯅ ꯆꯤꯡꯂꯒ ꯖꯦꯔꯨꯁꯥꯂꯦꯝꯒꯤ ꯆꯦꯛꯄꯜ ꯋꯥꯜ ꯑꯗꯣ ꯑꯃꯨꯛ ꯍꯟꯅ ꯁꯥꯒꯠꯅꯅꯕ ꯃꯥꯕꯨ ꯏꯁꯣꯔꯅ ꯊꯥꯕꯤꯔꯛꯈꯤ꯫ ꯑꯍꯨꯝꯁꯨꯕꯗ ꯍꯜꯂꯛꯈꯤꯕ ꯑꯗꯨꯗꯤ ꯈꯨꯟꯗꯥ ꯂꯩꯇꯥꯕ ꯌꯥꯅꯅꯕ ꯁꯦꯝꯖꯤꯟꯅꯕꯅꯤ꯫ ꯃꯁꯤ ꯑꯍꯨꯝꯁꯨꯕ ꯍꯜꯂꯛꯄꯅꯤ, ꯏꯆꯤꯜ ꯏꯅꯥꯎꯁꯤꯡ꯫ ꯄꯨꯟꯅ ꯃꯤ 50,000ꯃꯨꯛ ꯍꯜꯂꯛꯄꯒꯤ ꯔꯦꯀꯣꯔꯗ ꯑꯩꯈꯣꯏꯅ ꯐꯪꯉꯦ꯫ ꯑꯇꯩꯗꯤ ꯔꯦꯀꯣꯔꯗꯇ ꯐꯪꯗ꯭ꯔꯦ꯫ BC 516 February ꯊꯥꯗ ꯖꯦꯔꯨꯁꯥꯂꯦꯝꯒꯤ ꯇꯦꯝꯄꯜꯗꯣ ꯐꯖꯅ ꯁꯦꯝꯕ ꯂꯣꯏꯁꯤꯟꯈꯤ, ꯃꯔꯨꯞꯁꯤꯡ꯫ ꯑꯗꯨꯕꯨ ꯏꯆꯤꯜ ꯏꯅꯥꯎꯁꯤꯡ, ꯑꯗꯨꯉꯩ ꯕꯦꯕꯤꯂꯣꯟ ꯇꯨꯔꯦꯟ ꯇꯣꯔꯕꯥꯟꯗ ꯁꯤꯌꯣꯟꯕꯨ ꯌꯦꯡꯂꯒ ꯇꯦꯡꯊꯥꯈꯤꯕ ꯏꯄꯥ ꯏꯄꯨꯁꯤꯡ ꯑꯗꯨꯗꯤ ꯀꯔꯝ ꯇꯧꯈ꯭ꯔꯕꯒꯦ? ꯀꯔꯤꯒꯤꯅꯣ ꯃꯈꯣꯏꯅ ꯕꯦꯕꯤꯂꯣꯟ ꯇꯨꯔꯦꯟ ꯈꯣꯡꯕꯥꯟꯗ ꯊꯃꯣꯏ ꯁꯣꯛꯅ ꯀꯞꯈꯤꯕ ꯑꯗꯨꯅ? ꯃꯈꯣꯏꯅ ꯀꯞꯈꯤꯕꯒꯤ ꯅꯨꯡꯒꯤ ꯑꯔꯊ ꯑꯗꯨꯅ ꯀꯔꯤꯅꯣ? ꯃꯗꯨꯒꯤ ꯃꯇꯥꯡꯗ ꯑꯃꯨꯛ ꯍꯥꯏꯖꯒꯦ, ꯃꯔꯨꯞꯁꯤꯡ꯫ ꯃꯈꯣꯏꯅ ꯕꯦꯕꯤꯂꯣꯟꯗ ꯆꯍꯤ 70 ꯃꯤꯔꯣꯜ ꯑꯃ ꯂꯩꯔꯅꯤ ꯍꯥꯏꯕꯁꯦ ꯖꯦꯔꯦꯃꯤꯌꯥꯒꯤ ꯆꯤꯟꯕꯥꯟꯗꯒꯤ ꯋꯥ ꯇꯥꯛꯊꯣꯛꯄꯗꯒꯤ ꯁꯦꯡꯅ ꯈꯪꯈ꯭ꯔꯦ꯫ ꯖꯦꯔꯦꯃꯤꯌꯥ 25ꯒꯤ 11ꯗ, ꯃꯈꯣꯏꯒꯤ ꯃꯔꯛꯇ ꯆꯍꯤ 20ꯗꯒꯤꯅ 25 ꯐꯥꯎꯕꯒꯤ ꯑꯉꯥꯡꯁꯤꯡ ꯅꯠꯇꯅ ꯆꯍꯤ 30 ꯑꯃꯁꯨꯡ 30ꯒꯤ ꯃꯊꯛꯁꯤꯡ ꯑꯗꯨꯗꯤ ꯑꯃꯨꯛ ꯖꯦꯔꯨꯁꯥꯂꯦꯝ ꯁꯤꯌꯣꯟꯗ ꯍꯜꯂꯛꯂꯔꯣꯏ ꯍꯥꯏꯕ ꯃꯈꯣꯏꯅ ꯁꯦꯡꯅ ꯈꯪꯖꯈꯤ꯫ ꯃꯔꯝꯗꯤ ꯆꯍꯤ 70ꯒꯤ ꯃꯇꯨꯡꯗꯗꯤ ꯃꯈꯣꯏ ꯆꯍꯤ 100 ꯁꯨꯔꯅꯤ, 30ꯁꯨꯕ ꯑꯗꯨꯅ 40ꯁꯨꯕ ꯑꯗꯨꯅ 110 ꯁꯨꯈ꯭ꯔꯅꯤ꯫ ꯃꯈꯣꯏ ꯍꯤꯡꯂꯔꯣꯏ꯫ ꯀꯔꯤꯒꯨꯝꯕ ꯍꯤꯡꯗꯨꯅ ꯍꯜꯂꯣ ꯍꯥꯏꯔꯕꯁꯨ ꯃꯈꯣꯏ ꯍꯟꯕ ꯉꯝꯂꯔꯣꯏ, ꯃꯔꯝꯗꯤ ꯃꯈꯣꯏ ꯋꯥꯈꯜ ꯂꯧꯁꯤꯡ ꯊꯣꯛꯂꯔꯣꯏ, ꯄꯥꯡꯒꯜ ꯌꯥꯎꯔꯔꯣꯏ, ꯒ꯭ꯌꯥꯟ ꯂꯥꯛꯂꯔꯣꯏ꯫ ꯆꯍꯤ 70ꯒꯤ ꯃꯇꯨꯡꯗ ꯏꯁꯣꯔꯅ ꯁꯤꯌꯣꯟꯗ ꯑꯃꯨꯛ ꯍꯟꯅ ꯄꯨꯕꯤꯔꯛꯀꯗꯧꯔꯤꯕꯁꯤꯡ ꯑꯗꯨꯗꯤ ꯃꯦꯛꯁꯤꯃꯝꯗ ꯍꯧꯖꯤꯛ ꯃꯁꯥꯒꯤ ꯆꯍꯤ ꯄꯣꯛꯄꯗꯒꯤꯅ ꯑꯉꯥꯡꯁꯤꯡꯗꯒꯤꯅ ꯆꯍꯤ 17, 20 ꯐꯥꯎꯕꯒꯤ ꯃꯅꯨꯡꯗ ꯂꯩꯕ ꯅꯍꯥꯁꯤꯡ, ꯅꯦꯍꯦꯃꯤꯌꯥ, ꯗꯥꯅꯤꯌꯦꯜ, ꯏꯖꯦꯀꯤꯌꯦꯜ, ꯍꯒꯥꯏ, ꯖꯦꯈꯥꯔꯤꯌꯥ ꯑꯃꯁꯨꯡ ꯁꯗ꯭ꯔꯥꯛ, ꯃꯦꯁꯛ, ꯑꯕꯦꯗꯅꯦꯒꯣ ꯍꯣꯏꯒꯨꯝꯕꯁꯤꯡ ꯑꯃꯁꯨꯡ ꯃꯗꯨꯒꯤ ꯃꯈꯥ ꯑꯣꯏꯔꯤꯕꯁꯤꯡ ꯑꯗꯨ ꯈꯛꯇꯃꯛ ꯍꯜꯂꯛꯂꯒꯗꯕꯅꯤ꯫ ꯏꯆꯤꯜ ꯏꯅꯥꯎꯁꯤꯡ, ꯍꯥꯏꯔꯤꯕ ꯅꯍꯥꯁꯤꯡ ꯑꯗꯨ ꯐꯥꯎꯕ ꯃꯇꯝ ꯑꯗꯨꯗꯗꯤ ꯆꯍꯤ 80, 90 ꯑꯃꯁꯨꯡ ꯃꯗꯨꯒꯤ ꯃꯊꯛ ꯂꯣꯏꯅ ꯑꯣꯏꯔꯒ ꯍꯜꯂꯛꯀꯗꯧꯔꯤꯕꯅꯤ꯫ ꯃꯁꯤ ꯈꯪꯕꯒꯤꯅꯤ ꯏꯄꯥ ꯏꯄꯨꯁꯤꯡ ꯑꯗꯨꯅ ꯕꯦꯕꯤꯂꯣꯟ ꯇꯨꯔꯦꯟ ꯈꯣꯡꯕꯥꯟꯗ ꯖꯦꯔꯨꯁꯥꯂꯦꯝꯒꯤ ꯃꯥꯏꯀꯩ ꯌꯦꯡꯂꯒ ꯁꯤꯌꯣꯟꯕꯨ ꯅꯤꯡꯁꯤꯡꯂꯒ ꯑꯔꯣꯏꯕ ꯑꯣꯏꯅ ꯊꯃꯣꯏ ꯀꯥꯏꯅ ꯇꯦꯡꯊꯥꯈꯤꯕꯒꯤ ꯃꯔꯝꯗꯨ꯫ ꯏꯁꯣꯔꯅ ꯃꯈꯣꯏꯕꯨ ꯌꯥꯝꯅ ꯅꯨꯡꯁꯤꯈꯤ, ꯑꯗꯨꯕꯨ ꯏꯁꯣꯔꯒꯤ ꯅꯨꯡꯁꯤꯕꯗꯣ ꯃꯈꯣꯏꯅ ꯂꯥꯟꯅ ꯁꯤꯖꯤꯟꯅꯈꯤ꯫ ꯏꯁꯣꯔꯅ ꯃꯈꯣꯏꯕꯨ ꯏꯖꯤꯞꯇꯒꯤ ꯅꯤꯡꯇꯝꯍꯟꯕꯤꯈꯤ, ꯑꯗꯨꯕꯨ ꯃꯈꯣꯏꯒꯤ ꯅꯤꯡꯇꯝꯕꯗꯣ ꯃꯈꯣꯏꯅ ꯂꯥꯟꯅ ꯁꯤꯖꯤꯟꯅꯈꯤ꯫ ꯑꯗꯨꯅ ꯏꯁꯣꯔꯕꯨ ꯁꯥꯎꯍꯟꯈꯤ꯫ ꯃꯈꯣꯏꯒꯤꯗꯃꯛꯇ ꯔꯦꯗ ꯁꯤ ꯇꯪꯈꯥꯏ ꯇꯥꯅ ꯈꯥꯏꯗꯣꯛꯄꯤꯈꯤꯕ, ꯁꯔꯒꯗꯒꯤ ꯃꯅꯥ ꯄꯤꯖꯈꯤꯕ, ꯀꯅꯥꯟ ꯇꯥꯅ ꯂꯩꯆꯤꯟ ꯑꯃꯗꯤ ꯃꯩꯅ ꯌꯨꯝꯕꯤ ꯑꯣꯏꯗꯨꯅ ꯆꯤꯡꯕꯤꯈꯤꯕ, ꯀꯅꯥꯟꯒꯤ ꯖꯥꯇꯤ ꯇꯔꯦꯠ, ꯀꯅꯥꯅꯥꯏꯠ, ꯑꯃꯣꯔꯥꯏꯠ, ꯒꯦꯔꯁꯥꯏꯠ, ꯍꯤꯇꯤꯁ, ꯑꯗꯨꯒ ꯍꯤꯚꯥꯏꯠꯁ ꯑꯃꯗꯤ ꯖꯦꯕꯨꯁꯥꯏꯠꯁ ꯑꯦꯟ ꯄꯦꯔꯤꯖꯥꯏꯠꯁꯁꯤꯡꯗꯣ ꯇꯥꯟꯊꯣꯛꯄꯤꯔꯒ ꯃꯈꯣꯏꯕꯨ ꯂꯩꯍꯟꯕꯤꯈꯤꯕꯅꯤ꯫ ꯃꯗꯨ ꯌꯧꯅ ꯅꯨꯡꯁꯤꯈꯤꯕ ꯃꯈꯣꯏꯒꯤ ꯏꯁꯣꯔꯅ ꯑꯁꯨꯛ ꯇꯝꯊꯤꯕ ꯆꯩꯔꯥꯛ ꯄꯤꯔꯛꯀꯅꯤ ꯍꯥꯏꯕꯁꯦ ꯃꯈꯣꯏꯅ ꯊꯥꯖꯕ ꯉꯝꯗꯗꯅ ꯏꯁꯣꯔꯒꯤ ꯋꯥ ꯂꯧꯈꯤꯗꯕ꯫ ꯅꯨꯡꯁꯤꯕꯤꯔꯤ ꯑꯗꯨꯝ ꯈꯜꯂꯒ ꯂꯩꯕ, ꯑꯗꯨꯝ ꯑꯩꯈꯣꯏꯕꯨ ꯅꯨꯡꯁꯤꯔꯤ, ꯂꯣꯏꯅꯔꯤ, ꯖꯦꯔꯦꯃꯤꯌꯥꯅ ꯍꯦꯛꯇ ꯏꯁꯣꯔꯁꯦ ꯁꯥꯎꯏ ꯍꯥꯏꯖꯤꯟꯕꯅꯤ ꯍꯥꯏꯗꯅ ꯑꯗꯨꯝ ꯃꯈꯣꯏꯅ ꯊꯥꯖꯕ ꯉꯝꯗꯕ꯫ ꯃꯈꯣꯏꯅ ꯏꯁꯣꯔꯁꯦ ꯌꯥꯝꯅ ꯁꯣꯏꯅ ꯈꯪꯈꯤ, ꯆꯨꯝꯅ ꯈꯪꯈꯤꯗꯦ꯫ ꯃꯈꯣꯏꯅ ꯏꯁꯣꯔꯒꯤ ꯁꯥꯊꯤꯕ ꯑꯗꯨ ꯈꯪꯂꯛꯄ ꯃꯤꯀꯨꯞꯇꯗꯤ ꯃꯈꯣꯏ ꯇꯦꯡꯊꯥꯈꯤ꯫ ꯑꯗꯨꯕꯨ ꯃꯈꯣꯏ ꯀꯞꯄꯒꯤ ꯃꯇꯝꯗꯣ, ꯃꯔꯨꯞꯁꯤꯡ, ꯈꯔ ꯊꯦꯡꯈ꯭ꯔ ꯃꯥꯜꯂꯦ꯫ ꯃꯈꯣꯏꯅ ꯁꯤꯌꯣꯟꯗ ꯀꯞꯆꯔꯝꯂꯕꯗꯤ, ꯄꯨꯛꯅꯤꯡ ꯆꯨꯝꯊꯣꯛꯆꯔꯝꯂꯕꯗꯤ ꯐꯔꯝꯒꯗꯕ꯫ ꯑꯗꯨꯕꯨ ꯍꯧꯖꯤꯛꯇꯤ ꯃꯈꯣꯏ ꯕꯦꯕꯤꯂꯣꯟ ꯌꯧꯈ꯭ꯔꯦ꯫ ꯃꯈꯣꯏꯅ ꯇꯦꯡꯊꯥꯒꯗꯕ ꯃꯐꯝ ꯑꯗꯣ, ꯃꯈꯣꯏꯅ ꯀꯞꯂꯤꯕ ꯃꯐꯝ ꯑꯗꯣ ꯃꯇꯝ ꯆꯥꯗ꯭ꯔꯦ, ꯃꯐꯝ ꯆꯨꯝꯗ꯭ꯔꯦ, ꯍꯦꯟꯈ꯭ꯔꯦ꯫ ꯀꯞꯀꯗꯕ ꯃꯐꯝꯗꯤ ꯁꯤꯌꯣꯟꯗꯅꯤ, ꯕꯦꯕꯤꯂꯣꯟꯗ ꯅꯠꯇꯦ꯫ ꯃꯈꯣꯏꯅ ꯀꯞꯂꯤꯕꯗꯨ ꯃꯐꯝ ꯑꯣꯟꯅꯈ꯭ꯔꯦ, ꯈꯨꯌꯧꯅꯈ꯭ꯔꯦ꯫ ꯃꯈꯣꯏ ꯆꯥꯛ ꯆꯔꯥ ꯑꯃꯒꯤꯗꯃꯛ ꯕꯥꯔꯊ ꯔꯥꯏꯠ ꯄꯤꯕꯥꯐꯝ ꯌꯣꯟꯊꯣꯛꯈꯤꯕ ꯏꯁꯧꯒꯤ ꯂꯥꯏꯕꯛꯇꯣ ꯆꯞ ꯃꯥꯟꯅꯈ꯭ꯔꯦ꯫ ꯑꯅꯧꯕ ꯋꯥꯂꯦꯞꯅꯕꯗ ꯑꯩꯈꯣꯏꯗꯁꯨ ꯋꯥꯔꯅꯤꯡ ꯄꯤ꯫ ꯃꯤ ꯀꯅꯥ ꯑꯃꯠꯇꯅ ꯂꯝꯆꯠ ꯅꯥꯏꯗꯕ ꯅꯠꯇ꯭ꯔꯒ ꯆꯔꯥ ꯑꯃꯒꯤꯗꯃꯛ ꯃꯍꯥꯛꯀꯤ ꯕꯥꯔꯊ ꯔꯥꯏꯠ ꯄꯤꯕꯥꯐꯝ ꯌꯣꯟꯊꯣꯛꯈꯤꯕ, ꯃꯥꯒꯤ ꯍꯛ ꯑꯗꯨ ꯌꯣꯟꯊꯣꯛꯈꯤꯕ ꯏꯁꯧꯒꯨꯝꯕ ꯑꯃꯥꯡꯕ ꯃꯤ ꯑꯣꯏꯗꯁꯅꯨ꯫ ꯃꯔꯝꯗꯤ ꯃꯃꯩ ꯊꯪꯗ ꯀꯔꯤ ꯊꯣꯛꯈꯤꯕꯒꯦ ꯍꯥꯏꯕ ꯅꯈꯣꯏꯅ ꯈꯪꯏ꯫ ꯏꯁꯥꯎꯅ ꯕꯣꯔ ꯑꯗꯨ ꯐꯪꯅꯤꯡꯂꯕꯗ ꯃꯍꯥꯛꯄꯨ ꯌꯥꯕꯤꯈꯤꯗꯦ, ꯃꯔꯝꯗꯤ ꯏꯁꯥꯎꯅ ꯄꯤ ꯇꯥꯗꯨꯅ ꯄꯨꯛꯅꯤꯡ ꯍꯣꯡꯅꯕ ꯂꯝꯕꯤ ꯊꯤꯔꯕꯁꯨ ꯃꯍꯥꯛꯅ ꯐꯪꯕ ꯉꯝꯈꯤꯗꯦ꯫ ꯏꯕ꯭ꯔꯤꯌꯥ 12ꯒꯤ 16, 17꯫ ꯃꯁꯤꯃꯛ ꯏꯖꯔꯦꯜꯁꯤꯡꯗꯁꯨ ꯊꯣꯛꯈꯤ꯫ ꯑꯩꯈꯣꯏꯅꯁꯨ ꯆꯦꯛꯁꯤꯟꯕ ꯇꯥꯏ꯫ ꯑꯗꯨꯒ ꯆꯞ ꯃꯥꯟꯅꯅ ꯑꯩꯈꯣꯏ ꯈ꯭ꯔꯤꯁꯇꯤꯌꯥꯟꯁꯤꯡꯁꯨ ꯏꯁꯣꯔꯗꯤ ꯂꯣꯏꯅ ꯊꯥꯖꯩ, ꯑꯗꯨꯕꯨ ꯊꯥꯖꯕꯒꯤ ꯊꯕꯛ, ꯕꯥꯏꯕꯜꯗ ꯏꯔꯤꯕ ꯏꯁꯣꯔꯒꯤ ꯋꯥꯍꯩꯁꯤꯡ ꯑꯁꯦ ꯖꯤꯔꯦꯃꯤꯌꯥꯒꯤ ꯋꯥꯗꯣ ꯇꯥꯔꯒ ꯇꯧꯈꯤꯗꯕꯒꯨꯝ, ꯇꯥꯔꯒ ꯇꯣꯛꯄ ꯃꯤ ꯑꯣꯏꯔꯤꯕ꯭ꯔꯥ, ꯑꯇꯧꯕ ꯃꯤ ꯑꯣꯏꯔꯕ꯭ꯔꯥ ꯍꯥꯏꯕꯁꯦ, ꯑꯩꯈꯣꯏꯒꯤ ꯄꯨꯟꯁꯤꯗ ꯊꯕꯛ ꯑꯣꯏꯅ ꯄꯥꯏꯈꯠꯂꯤꯕ꯭ꯔꯥ ꯍꯥꯏꯕꯁꯦ ꯁꯔꯃꯟ ꯑꯁꯤꯗꯒꯤ ꯑꯩꯅ ꯅꯤꯡꯁꯤꯡꯍꯟꯅꯤꯡꯉꯦ, ꯃꯔꯨꯞꯁꯤꯡ꯫ ꯄꯣꯜꯅ ꯍꯥꯏ, ꯑꯩꯈꯣꯏꯅ ꯃꯈꯣꯏꯒꯨꯝꯅ ꯑꯣꯏꯗꯅꯕ ꯃꯈꯣꯏꯒꯤ ꯋꯥꯔꯤꯁꯤꯡ ꯑꯁꯦ ꯑꯩꯈꯣꯏꯒꯤ ꯃꯤꯠ ꯅꯥ ꯁꯤꯡꯅꯅꯕꯒꯤꯗꯃꯛ ꯏꯕꯤꯔꯝꯕꯅꯤ꯫ ꯑꯍꯥꯟꯕ ꯀꯣꯔꯤꯟꯊꯤꯌꯥ 10ꯒꯤ 11, 12 ꯁꯤꯗ ꯑꯩꯈꯣꯏꯅ ꯎꯕ ꯐꯪꯉꯦ꯫ ꯑꯩꯈꯣꯏ ꯅꯧꯅ ꯄꯣꯛꯂꯕ꯭ꯔꯥ? ꯅꯧꯅ ꯄꯣꯛꯄ ꯍꯥꯏꯕꯁꯦ ꯀꯔꯤꯅꯣ? ꯅꯧꯅ ꯄꯣꯛꯄ ꯍꯥꯏꯕꯁꯦ ꯁꯩꯇꯥꯟꯒꯤ ꯃꯤ ꯑꯣꯏꯔꯝꯕꯗꯒꯤ ꯏꯁꯣꯔꯒꯤ ꯃꯤ ꯑꯣꯏꯕ ꯑꯗꯨꯅꯤ꯫ ꯁꯩꯇꯥꯟꯒꯤ ꯆꯤꯟꯖꯥꯛ ꯆꯥꯔꯝꯕꯗꯒꯤ ꯏꯁꯣꯔꯒꯤ ꯆꯤꯟꯖꯥꯛ ꯆꯥꯕ ꯑꯗꯨꯅꯤ꯫ ꯑꯃꯝꯕ ꯑꯍꯤꯡꯗ ꯇꯨꯝꯂꯝꯕꯗꯒꯤ ꯅꯣꯡꯉꯥꯜꯂꯗꯨꯅ ꯍꯧꯒꯠꯂꯛꯄ ꯑꯗꯨꯅꯤ꯫ ꯇꯥꯏꯕꯪꯄꯥꯟꯗꯒꯤ ꯑꯩꯈꯣꯏꯒꯤ ꯂꯩꯊꯣꯛꯂꯛꯂꯦ ꯍꯥꯏꯔꯒ ꯃꯊꯛꯂꯣꯝꯒꯤ ꯑꯣꯏꯕ ꯄꯣꯠꯁꯤꯡ ꯑꯗꯨꯗ ꯃꯤꯠꯌꯦꯡ ꯊꯝꯕ ꯑꯗꯨꯅꯤ꯫ ꯇꯥꯏꯕꯪꯄꯥꯟꯕꯗ ꯃꯥꯏ ꯑꯣꯟꯁꯤꯜꯂꯝꯕꯗꯒꯤ ꯇꯨꯡ ꯑꯣꯟꯊꯣꯛꯄ ꯑꯗꯨꯅꯤ, ꯏꯆꯤꯜ ꯏꯅꯥꯎꯁꯤꯡ꯫ ꯑꯗꯨ ꯑꯣꯏꯔꯕꯗꯤ ꯑꯩꯈꯣꯏ ꯋꯥꯌꯦꯜꯒꯤ ꯅꯨꯃꯤꯠꯇ ꯀꯞꯂꯔꯣꯏ꯫ ꯑꯩꯈꯣꯏ ꯅꯧꯅ ꯄꯣꯛꯂꯕ꯭ꯔꯥ? ꯏꯕꯨꯡꯉꯣ ꯖꯤꯁꯨꯅ ꯑꯩꯈꯣꯏꯒꯤꯗꯃꯛ ꯂꯥꯟ ꯁꯣꯛꯅꯕꯤꯗꯨꯅ ꯁꯩꯇꯥꯟꯕꯨ ꯉꯝꯈꯤꯕ ꯑꯗꯨꯅ ꯑꯩꯈꯣꯏꯒꯤ ꯂꯥꯟ ꯂꯣꯏꯕ ꯅꯠꯇꯦ, ꯃꯔꯨꯞꯁꯤꯡ, ꯑꯩꯈꯣꯏꯒꯤ ꯂꯥꯟ ꯍꯧꯕꯅꯤ꯫ ꯃꯁꯤ ꯅꯍꯥꯛꯅ ꯅꯤꯡꯁꯤꯡꯕ꯭ꯔꯥ? ꯏꯕꯨꯡꯉꯣ ꯖꯤꯁꯨꯅ ꯂꯥꯟ ꯉꯝꯈꯤꯕ ꯑꯗꯨꯅ ꯑꯔꯣꯏꯕ ꯂꯥꯟ ꯅꯠꯇꯦ, ꯑꯩꯈꯣꯏꯗꯤ ꯍꯧꯖꯤꯛ ꯂꯥꯟꯐꯝ ꯃꯌꯥꯏꯗ ꯂꯥꯟ ꯁꯣꯛꯅꯔꯤꯕꯅꯤ꯫ ꯅꯍꯥꯛꯅ ꯅꯤꯡꯁꯤꯡꯗꯕ꯭ꯔꯥ? ꯄꯣꯜꯅ ꯍꯥꯏ, "Fight the good fight of faith." ꯊꯥꯖꯕꯒꯤ ꯑꯀꯟꯕ ꯂꯥꯟ ꯁꯣꯛꯅꯕ ꯑꯗꯨ ꯁꯣꯛꯅꯧ, ꯃꯁꯤꯒꯤꯗꯃꯛ ꯅꯪꯕꯨ ꯀꯧꯕꯤꯈ꯭ꯔꯦ꯫ 2ꯁꯨꯕ ꯇꯤꯃꯣꯊꯤ 6:12꯫ ꯖꯦꯝꯁꯇ ꯍꯥꯏ, "ꯍꯧꯖꯤꯛ ꯏꯁꯣꯔꯒꯤ ꯃꯈꯥ ꯄꯣꯜꯂꯨ, ꯗꯤꯌꯥꯕꯣꯜꯒ ꯃꯥꯏ ꯑꯣꯛꯅꯧ, ꯑꯗꯨꯒ ꯃꯍꯥꯛꯅ ꯅꯈꯣꯏꯗꯒꯤ ꯆꯦꯟꯒꯅꯤ꯫" ꯖꯦꯝꯁ 4:7꯫ ꯏꯕꯨꯡꯉꯣ ꯖꯤꯁꯨꯅ ꯍꯥꯏ, "ꯖꯦꯔꯨꯁꯥꯂꯦꯝꯒꯤ ꯃꯆꯥꯅꯨꯄꯤꯁꯥ, ꯑꯩꯒꯤꯗꯃꯛ ꯀꯞꯄꯤꯒꯅꯨ, ꯅꯈꯣꯏ ꯅꯁꯥꯒꯤꯗꯃꯛ ꯑꯃꯁꯨꯡ ꯅꯆꯥꯁꯤꯡꯒꯤꯗꯃꯛ ꯀꯞꯆꯧ꯫" ꯂꯨꯛ 23:28꯫ ꯃꯁꯦ ꯖꯤꯁꯨꯅ ꯆꯍꯤ 40ꯒꯤ ꯃꯅꯨꯡꯗ ꯖꯦꯔꯨꯁꯥꯂꯦꯝ ꯑꯃꯁꯨꯡ ꯖꯦꯔꯨꯁꯥꯂꯦꯝ ꯇꯦꯝꯄꯜꯗꯣ ꯃꯥꯡꯂꯒꯗꯕ ꯑꯗꯨꯒꯤꯗꯃꯛ ꯀꯞꯄꯨ ꯍꯥꯏꯕꯤꯔꯝꯕꯅꯤ, ꯃꯥꯅ ꯁꯤꯔꯝꯗꯥꯏꯗ꯫ ꯑꯗꯨꯒꯨꯝꯅ ꯑꯩꯈꯣꯏꯅ ꯂꯩꯔꯤꯕ ꯃꯥꯂꯦꯝ ꯑꯁꯤꯁꯨ ꯅꯣꯡꯃ ꯈꯪꯍꯧꯗꯅ ꯂꯣꯏꯔꯒꯗꯕꯅꯤ꯫ ꯑꯩꯈꯣꯏꯒꯤ ꯄꯨꯟꯁꯤ ꯑꯁꯤꯃꯛꯁꯨ ꯀꯩꯗꯧꯉꯩ ꯂꯣꯏꯒꯅꯤ ꯑꯩꯈꯣꯏꯅ ꯈꯪꯗꯦ꯫ ꯑꯩꯈꯣꯏꯒ ꯆꯥꯃꯤꯟꯅꯔꯤꯕ, ꯊꯛꯃꯤꯟꯅꯔꯤꯕ, ꯑꯩꯈꯣꯏꯕꯨ ꯌꯦꯛꯅꯕ ꯑꯣꯏꯔꯕꯁꯨ, ꯅꯨꯡꯁꯤꯕꯤꯕ ꯑꯣꯏꯔꯕꯁꯨ, ꯑꯩꯈꯣꯏꯅ ꯎꯔꯤꯕ ꯃꯤꯁꯤꯡ ꯑꯁꯤꯁꯨ ꯑꯁꯤꯕ, ꯑꯃꯥꯡꯕ ꯊꯋꯥꯏ ꯉꯥꯛꯇꯅꯤ, ꯏꯆꯤꯜ ꯏꯅꯥꯎꯁꯤꯡ꯫ ꯏꯁꯣꯔ ꯈꯪꯗ꯭ꯔꯤꯕ ꯊꯋꯥꯏꯁꯤꯡꯅꯤ꯫ ꯑꯩꯈꯣꯏꯅ ꯃꯥꯡꯂꯤꯕ ꯊꯋꯥꯏꯁꯤꯡꯒꯤꯗꯃꯛ ꯄꯤ ꯇꯥꯕ, ꯀꯞꯀꯗꯕ ꯄꯨꯡꯖꯥꯅꯤ, ꯍꯨꯃꯥꯡ ꯇꯥꯒꯗꯕ ꯄꯨꯡꯖꯥꯅꯤ, ꯉꯝꯂꯕꯗꯤ ꯏ ꯇꯥꯒꯗꯕ ꯃꯇꯝꯅꯤ꯫ ꯃꯁꯤꯅꯤ ꯑꯩꯈꯣꯏꯒꯤ ꯂꯥꯟ ꯁꯣꯛꯅꯕ ꯇꯥꯏꯕꯪ ꯄꯥꯟꯕꯗ ꯍꯧꯖꯤꯛ ꯑꯩꯈꯣꯏꯅ ꯇꯧꯒꯗꯕ꯫ ꯏꯕꯨꯡꯉꯣ ꯖꯤꯁꯨꯅ ꯍꯥꯏ, "ꯍꯧꯖꯤꯛ ꯀꯞꯂꯤꯕ ꯁꯥ ꯅꯈꯣꯏ ꯌꯥꯏꯐꯩ, ꯃꯔꯝꯗꯤ ꯅꯈꯣꯏ ꯅꯣꯛꯂꯒꯅꯤ꯫" ꯅꯣꯛꯂꯒꯅꯤ ꯍꯥꯏꯕꯅꯤ, ꯅꯣꯛꯎ ꯍꯥꯏꯕ ꯅꯠꯇꯦ꯫ ꯅꯣꯛꯄ ꯍꯥꯏꯕꯁꯤ ꯐ꯭ꯌꯨꯆꯔ ꯇꯦꯟꯁꯅꯤ꯫ ꯂꯨꯛ 6:21꯫ ꯅꯨꯡꯁꯤꯖꯔꯕ ꯏꯆꯤꯜ ꯏꯅꯥꯎꯁꯤꯡ, ꯏꯕꯨꯡꯉꯣ ꯖꯤꯁꯨꯅ ꯑꯩꯈꯣꯏꯕꯨ ꯑꯁꯨꯛꯀꯤ ꯃꯇꯤꯛ ꯅꯨꯡꯁꯤꯕꯤꯔꯦ, ꯑꯗꯨꯅ ꯃꯍꯥꯛꯅ ꯄꯥꯝꯗꯕ ꯊꯕꯛ ꯃꯈꯩ ꯑꯩꯈꯣꯏ ꯃꯤꯀꯨꯞ ꯑꯁꯤꯗꯒꯤ ꯊꯥꯗꯣꯛꯂꯁꯤ꯫ ꯀꯌꯥ ꯃꯄꯨꯡ ꯐꯥꯖꯗ꯭ꯔꯕꯁꯨ, ꯖꯤꯁꯨꯗ ꯆꯦꯠꯅ ꯂꯦꯞꯆꯔꯤꯕ ꯑꯩꯈꯣꯏ ꯑꯁꯦ ꯀꯌꯥꯗ ꯂꯥꯏꯕꯛ ꯐꯈ꯭ꯔꯕꯅꯣ꯫ ꯑꯩꯈꯣꯏꯗꯤ ꯏꯁꯣꯔꯒꯤꯅꯤ꯫ ꯑꯗꯨꯅ ꯇꯥꯏꯕꯪꯄꯥꯟꯗ ꯑꯩꯈꯣꯏ ꯏꯁꯣꯔꯒꯤ ꯑꯣꯏꯅ ꯑꯗꯨꯃꯛ ꯂꯩꯁꯤ꯫ ꯑꯩꯈꯣꯏꯅ ꯍꯥꯟꯅ ꯋꯥꯈꯜ ꯇꯧꯔꯝꯗ꯭ꯔꯕꯁꯨ, ꯍꯧꯖꯤꯛꯁꯨ ꯃꯇꯝ ꯂꯩ꯫ ꯍꯧꯖꯤꯛꯁꯨ ꯂꯝꯆꯠ, ꯋꯥꯈꯜ, ꯄꯨꯛꯅꯤꯡ ꯁꯦꯝꯗꯣꯛꯆꯕꯒꯤ ꯃꯇꯝ ꯂꯩꯔꯤꯌꯦ ꯃꯔꯨꯞꯁꯤꯡ꯫ ꯍꯧꯖꯤꯛ ꯑꯆꯥꯕ ꯃꯇꯝꯅꯤ, ꯍꯧꯖꯤꯛ ꯌꯥꯕꯤꯕ ꯃꯇꯝꯅꯤ, ꯍꯧꯖꯤꯛ ꯑꯔꯥꯟ ꯈꯨꯕꯝꯒꯤ ꯅꯨꯃꯤꯠꯅꯤ꯫ ꯑꯅꯤꯁꯨꯕ ꯀꯣꯔꯤꯟꯊꯤꯌꯥ 6:2꯫ ꯀꯌꯥꯗ ꯂꯥꯏꯕꯛ ꯐꯈ꯭ꯔꯕꯅꯣ ꯑꯩꯈꯣꯏꯁꯦ꯫ ꯎꯄꯥꯏ ꯂꯩꯇ꯭ꯔꯕ ꯕꯦꯕꯤꯂꯣꯟ ꯌꯧꯔꯒ ꯇꯦꯡꯊꯥꯗ꯭ꯔꯤꯉꯩ, ꯑꯁꯨꯝꯅ ꯑꯩꯈꯣꯏꯅ ꯑꯃꯒ ꯑꯃꯒ ꯏꯟꯁꯤꯟꯅꯗꯨꯅ ꯍꯧꯖꯤꯛ ꯁꯦꯝꯗꯣꯛꯅꯕ ꯃꯇꯝ ꯐꯪꯖꯕꯁꯦ ꯀꯌꯥꯗ ꯃꯃꯜ ꯂꯨꯈ꯭ꯔꯕꯅꯣ꯫ ꯑꯩꯒꯤ ꯁꯔꯃꯟꯒꯤ ꯃꯃꯤꯡꯁꯦ "ꯑꯩꯈꯣꯏꯅ ꯁꯤꯌꯣꯟꯕꯨ ꯅꯤꯡꯁꯤꯡꯂꯒ ꯀꯞꯂꯝꯃꯤ" ꯍꯥꯏꯕ ꯑꯁꯤꯅꯤ꯫ ꯃꯁꯤꯗ ꯑꯩꯅ ꯍꯥꯏꯖꯅꯤꯡꯕꯗꯤ, ꯃꯈꯣꯏꯅ ꯁꯤꯌꯣꯟꯗ ꯀꯞꯂꯝꯕ ꯇꯥꯔꯕꯗꯤ ꯃꯈꯣꯏ ꯌꯥꯏꯐꯩ ꯍꯥꯏꯕꯁꯤꯅꯤ꯫ ꯑꯗꯨꯕꯨ ꯃꯈꯣꯏꯅ ꯁꯤꯌꯣꯟꯗ ꯀꯞꯈꯤꯗꯦ, ꯊꯃꯣꯏ ꯀꯟꯈꯤ, ꯅꯣꯛꯅꯈꯤ, ꯏꯁꯣꯔꯒꯤ ꯋꯥ ꯏꯟꯈꯤꯗꯦ꯫ ꯃꯐꯝ ꯃꯇꯝ ꯆꯥꯗ꯭ꯔꯕ ꯃꯇꯝꯗ ꯃꯈꯣꯏꯅ ꯕꯦꯕꯤꯂꯣꯟ ꯌꯧꯔꯀꯥꯟꯗ ꯊꯃꯣꯏ ꯀꯥꯏꯅ ꯀꯞꯈꯤꯕ ꯑꯗꯨꯗꯤ ꯃꯈꯣꯏꯗ ꯑꯋꯥꯕꯅꯤꯗ ꯍꯥꯏꯕꯗꯨ ꯃꯈꯣꯏ ꯑꯣꯏꯔꯦ꯫ ꯑꯗꯨꯒ ꯆꯞ ꯃꯥꯟꯅꯅ ꯏꯕꯨꯡꯉꯣ ꯖꯤꯁꯨꯅ ꯑꯩꯈꯣꯏꯗ ꯍꯥꯏꯕꯤꯔꯤ, "ꯍꯧꯖꯤꯛ ꯀꯞꯂꯤꯕ ꯁꯥ ꯅꯈꯣꯏ ꯌꯥꯏꯐꯩ, ꯃꯔꯝꯗꯤ ꯅꯈꯣꯏꯅ ꯅꯣꯛꯂꯒꯅꯤ"꯫ ꯂꯨꯛ 6:21꯫ ꯃꯁꯦ ꯌꯥꯏꯐꯕꯁꯤꯡꯅꯤ ꯍꯧꯖꯤꯛ ꯀꯞꯍꯧꯔꯕꯗꯤ꯫ ꯏꯕꯨꯡꯉꯣꯅ ꯃꯁꯤꯁꯨ ꯍꯥꯏ, "ꯇꯦꯡꯊꯥꯔꯤꯕꯁꯤꯡ ꯅꯈꯣꯏ ꯌꯥꯏꯐꯩ, ꯃꯔꯝꯗꯤ ꯅꯈꯣꯏꯕꯨ ꯊꯦꯝꯖꯤꯟꯕꯤꯒꯅꯤ"꯫ ꯍꯧꯖꯤꯛ ꯑꯩꯈꯣꯏꯅ ꯇꯦꯡꯊꯥꯍꯧꯕ ꯑꯁꯦ ꯌꯥꯏꯐꯩ, ꯃꯁꯤ ꯌꯥꯏꯐꯕꯁꯤꯡꯒꯤ ꯃꯔꯛꯇꯅꯤ꯫ ꯃꯥꯊꯤ 5:4ꯗ ꯏꯗꯨꯅ ꯂꯩ꯫ ꯏꯕꯨꯡꯉꯣꯅ ꯑꯀꯣꯟꯕ ꯑꯣꯏꯅ ꯑꯃꯨꯛ ꯍꯥꯏ, "ꯅꯤꯡꯊꯧ ꯂꯩꯕꯥꯛꯀꯤ ꯃꯆꯥꯁꯤꯡ ꯑꯗꯣ ꯃꯄꯥꯟꯒꯤ ꯑꯃꯝꯕꯗ ꯂꯪꯊꯣꯛꯀꯅꯤ, ꯃꯐꯝ ꯑꯗꯨꯗ ꯃꯈꯣꯏꯅ ꯀꯞꯀꯅꯤ ꯑꯃꯁꯨꯡ ꯃꯌꯥ ꯀ꯭ꯔꯛ ꯀ꯭ꯔꯛ ꯆꯤꯛꯀꯅꯤ"꯫ ꯃꯥꯊꯤ ꯄꯟꯗꯨꯞ 8 ꯄꯗ 12꯫ ꯃꯈꯣꯏ ꯑꯁꯤꯅꯤ ꯕꯥꯏꯕꯜꯅ ꯑꯋꯥꯕꯅꯤꯗ ꯍꯥꯏꯕꯗꯣ, ꯃꯔꯝꯗꯤ ꯀꯞꯀꯗꯕ ꯍꯧꯖꯤꯛ ꯄ꯭ꯔꯖꯦꯟ ꯇꯥꯏꯝꯗ ꯃꯈꯣꯏꯅ ꯁꯦꯝꯗꯣꯛꯆꯍꯧꯗꯨꯅ, ꯀꯞꯆꯗꯨꯅ, ꯄꯤ ꯇꯥꯗꯨꯅ, ꯄꯨꯟꯁꯤ ꯀꯠꯍꯧꯗꯨꯅ, ꯍꯨꯃꯥꯡ ꯇꯥꯗꯨꯅ, ꯏ ꯇꯥꯔꯕꯁꯨ ꯈ꯭ꯔꯤꯁꯇꯒꯤ ꯂꯥꯟ ꯁꯣꯛꯅꯍꯧꯒꯗꯕ ꯃꯤꯀꯨꯞꯇ ꯅꯨꯡꯉꯥꯏꯕ ꯊꯤꯗꯨꯅ ꯇꯥꯏꯕꯪ ꯄꯥꯟꯕꯗ ꯃꯤꯛꯁ ꯇꯧꯔꯒ ꯂꯩꯔꯨꯔꯒ ꯍꯌꯦꯡ ꯃꯈꯣꯏꯕꯨ ꯃꯄꯥꯟꯒꯤ ꯑꯃꯝꯕꯗ ꯂꯪꯊꯣꯔꯛꯄ ꯃꯇꯝꯗ ꯀꯞꯄ ꯑꯃꯁꯨꯡ ꯃꯌꯥ ꯀ꯭ꯔꯛ ꯀ꯭ꯔꯛ ꯆꯤꯛꯀꯅꯤ꯫ ꯑꯗꯨꯒꯤ ꯃꯇꯝꯗꯨꯗ ꯊꯦꯡꯅ ꯀꯞꯄ ꯑꯗꯨꯗꯤ ꯑꯋꯥꯕꯅꯤꯗ ꯍꯥꯏꯕ ꯀꯥꯡꯕꯨ ꯑꯗꯨꯅꯤ꯫ ꯄꯤꯇꯔꯅ ꯍꯥꯏ, ꯃꯤꯁꯛ ꯃꯤꯃꯥꯏ ꯌꯦꯡꯗꯅ ꯃꯤ ꯈꯨꯗꯤꯡꯃꯛꯄꯨ ꯃꯥꯅ ꯃꯥꯅ ꯇꯧꯕ ꯊꯕꯛꯀꯤ ꯃꯇꯨꯡ ꯏꯟꯅ ꯋꯥꯌꯦꯟꯕꯤꯕ ꯃꯄꯨ ꯃꯍꯥꯛꯄꯨ ꯅꯈꯣꯏꯅ ꯏꯄꯥ ꯍꯥꯏꯅ ꯀꯧꯔꯕꯗꯤ, ꯅꯈꯣꯏꯒꯤ ꯂꯪꯐꯩꯒꯤ ꯄꯨꯟꯁꯤ ꯑꯗꯨ ꯀꯤꯅ ꯂꯦꯜꯂꯨ꯫ ꯑꯍꯥꯟꯕ ꯄꯤꯇꯔ 1:17꯫ ꯄꯤꯇꯔꯅ ꯑꯃꯨꯛꯁꯨ ꯍꯥꯏ, ꯅꯈꯣꯏꯕꯨ ꯀꯧꯕꯤꯕ ꯃꯍꯥꯛ ꯑꯁꯦꯡꯕ ꯑꯣꯏꯕꯒꯨꯝꯅ ꯅꯈꯣꯏꯒꯤ ꯅꯆꯠ ꯅꯇꯧ ꯄꯨꯝꯅꯃꯛꯇ ꯑꯁꯦꯡꯕ ꯑꯣꯏꯌꯨ꯫ ꯑꯍꯥꯟꯕ ꯄꯤꯇꯔ 1:15꯫ ꯏꯕꯨꯡꯉꯣ ꯖꯤꯁꯨꯅ ꯑꯃꯨꯛ ꯍꯥꯏ, ꯅꯈꯣꯏ ꯑꯁꯦꯡꯕ ꯑꯣꯏꯌꯨ, ꯃꯔꯝꯗꯤ ꯑꯩ ꯑꯁꯦꯡꯕꯅꯤ꯫ ꯑꯍꯥꯟꯕ ꯄꯤꯇꯔ 1:16꯫ ꯏꯕꯨꯡꯉꯣꯅ ꯑꯩꯈꯣꯏꯕꯨ ꯅꯨꯡꯁꯤꯕꯁꯦ ꯈꯖꯤꯛꯇ ꯅꯠꯇꯦ ꯃꯔꯨꯞꯁꯤꯡ꯫ ꯏꯕꯨꯡꯉꯣꯗꯤ ꯊꯧꯖꯥꯜ ꯑꯃꯗꯤ ꯅꯨꯡꯁꯤꯕꯅ ꯃꯥꯡꯑꯣꯏꯅꯕꯤ, ꯇꯞꯄꯤ ꯁꯥꯎꯕꯗ, ꯑꯗꯨꯒ ꯑꯣꯏꯕꯤꯔꯤ ꯂꯩꯇꯦꯡ ꯍꯣꯡꯕ ꯅꯥꯏꯗ꯭ꯔꯕ ꯅꯨꯡꯁꯤꯕꯗꯨꯅ꯫ ꯃꯥꯂꯦꯝꯒ ꯅꯣꯡꯃꯗꯣꯟꯒ ꯊꯥꯞꯅꯕꯒꯨꯝꯅ ꯏꯕꯨꯡꯉꯣꯕꯨ ꯂꯨꯅ ꯇꯧꯖꯕꯁꯤꯡ ꯑꯗꯨꯒꯤ ꯃꯐꯝꯗ ꯏꯕꯨꯡꯉꯣꯅ ꯅꯨꯡꯁꯤꯕ ꯎꯠꯄꯤ꯫ ꯅꯣꯡꯄꯣꯛꯀ ꯅꯣꯡꯆꯨꯞꯀ ꯊꯥꯞꯅꯕꯗꯨꯃꯛ ꯀꯣꯛꯊꯣꯛꯄꯤ ꯏꯕꯨꯡꯉꯣꯅ ꯑꯩꯈꯣꯏꯒꯤ ꯏꯔꯥꯜ ꯑꯗꯨ꯫ ꯃꯄꯥꯅ ꯃꯆꯥꯕꯨ ꯅꯨꯡꯁꯤꯕꯗꯨꯃꯛ ꯃꯥꯕꯨ ꯂꯨꯅ ꯇꯧꯖꯕꯁꯤꯡꯒꯤ ꯃꯐꯝꯗ ꯃꯥꯅ ꯅꯨꯡꯁꯤꯕꯤ꯫ ꯑꯩꯈꯣꯏ ꯀꯔꯤꯅ ꯁꯥꯈꯤꯕꯅꯣ ꯍꯥꯏꯕ ꯏꯕꯨꯡꯉꯣꯅ ꯈꯪꯕꯤ, ꯅꯤꯡꯁꯤꯡꯕꯤ꯫ ꯃꯍꯥꯛꯅ ꯑꯩꯈꯣꯏ ꯎꯐꯨꯜꯅ ꯁꯦꯝꯈꯤꯕꯅꯤ꯫ ꯂꯥꯏꯁꯣꯜ ꯏꯁꯩ 8ꯒꯤ ꯑꯩꯈꯣꯏꯅ ꯄꯥꯕ ꯃꯇꯝꯗ 14 ꯐꯥꯎꯕꯁꯤꯗ ꯎꯕ ꯐꯪꯉꯦ꯫ ꯂꯥꯏꯁꯣꯜ ꯏꯁꯩ 103ꯒꯤ 8ꯗꯩꯅ 14 ꯐꯥꯎꯕꯗ ꯑꯩꯈꯣꯏꯅ ꯎꯕ ꯐꯪꯉꯦ꯫ ꯏꯅꯥꯛ ꯈꯨꯟꯕ ꯅꯤꯄꯥ ꯑꯗꯨꯅ ꯇꯥꯏꯕꯪ ꯄꯥꯟꯕꯗꯗꯤ ꯂꯥꯖꯥꯔꯁꯄꯨ ꯌꯥꯝꯅ ꯅꯣꯛꯅꯈꯤ꯫ ꯑꯗꯨꯕꯨ ꯃꯍꯥꯛꯅ ꯁꯤꯔꯕ ꯃꯇꯨꯡꯗꯗꯤ ꯂꯥꯖꯥꯔꯁꯅ ꯑꯕ꯭ꯔꯥꯍꯥꯝꯒ ꯁꯥꯟꯅꯗꯨꯅ ꯁꯔꯒ ꯂꯩꯕꯥꯛꯇ ꯂꯩꯕ ꯎꯔꯒ ꯃꯍꯥꯛꯅ ꯊꯃꯣꯏ ꯀꯥꯏꯅ ꯃꯩꯔꯛ ꯑꯗꯨꯗ ꯇꯦꯡꯊꯥꯈꯤ꯫ ꯑꯗꯨꯕꯨ ꯃꯍꯥꯛꯅ ꯀꯞꯂꯤꯕ ꯑꯗꯨꯗꯤ ꯃꯇꯝ ꯍꯦꯟꯈ꯭ꯔꯦ ꯃꯔꯨꯞꯁꯤꯡ꯫ ꯕꯦꯕꯤꯂꯣꯟ ꯇꯨꯔꯦꯟ ꯇꯣꯔꯕꯥꯟꯅ ꯁꯤꯌꯣꯟꯕꯨ ꯅꯤꯡꯁꯤꯡꯂꯒ ꯀꯞꯄ ꯑꯗꯨꯁꯨ ꯃꯇꯝ ꯍꯦꯟꯈ꯭ꯔꯦ ꯃꯔꯨꯞꯁꯤꯡ꯫ ꯑꯩꯈꯣꯏꯅ ꯑꯀꯣꯟꯕ ꯅꯨꯃꯤꯠꯇ ꯅꯤꯡꯊꯧ ꯂꯩꯕꯥꯛꯀꯤ ꯃꯆꯥꯁꯤꯡ ꯑꯗꯨꯕꯨ ꯃꯄꯥꯟꯒꯤ ꯑꯃꯝꯕꯗ ꯂꯪꯊꯣꯛꯄ ꯃꯇꯝꯗ ꯀꯞꯄ ꯑꯃꯁꯨꯡ ꯌꯥ ꯀ꯭ꯔꯛ ꯀ꯭ꯔꯛ ꯆꯤꯛꯄ ꯑꯗꯨꯒꯤ ꯃꯔꯛꯇ ꯌꯥꯎꯔꯨꯕ ꯑꯗꯨꯁꯨ ꯀꯥꯟꯅꯔꯔꯣꯏ꯫ ꯃꯗꯨꯗ ꯇꯦꯡꯊꯥꯕ ꯑꯗꯨꯗꯤ ꯍꯧꯖꯤꯛ ꯑꯆꯥꯕ ꯃꯇꯝꯅꯤ꯫ ꯍꯧꯖꯤꯛ ꯑꯩꯈꯣꯏꯅ ꯀꯞꯄ ꯇꯥꯔꯒꯗꯤ ꯇꯥꯏꯕꯪꯄꯥꯜ ꯑꯁꯤꯗ ꯃꯥꯡꯂꯤꯕ ꯊꯋꯥꯏꯁꯤꯡꯒꯤꯗꯃꯛ, ꯏꯁꯥꯕꯨ ꯁꯦꯝꯗꯣꯛꯆꯅꯕꯒꯤꯗꯃꯛ, ꯏꯕꯨꯡꯉꯣꯕꯨ ꯅꯨꯡꯁꯤꯕꯒꯤꯗꯃꯛ, ꯃꯥꯅ ꯀ꯭ꯔꯣꯁꯇ ꯁꯤꯕꯤꯈꯤꯕꯒꯤ ꯂꯃꯟ ꯁꯤꯡꯅꯕꯒꯤꯗꯃꯛ ꯃꯤꯠꯀꯤ ꯄꯤ ꯁꯤꯖꯤꯟꯅꯁꯤ, ꯊꯃꯣꯏ ꯊꯨꯒꯥꯏꯖꯁꯤ, ꯄ꯭ꯔꯚꯨꯗ ꯍꯜꯂꯁꯤ꯫ ꯏꯕꯨꯡꯉꯣꯅ ꯄꯨꯝꯅꯃꯛꯀꯤ ꯊꯛꯇ ꯕꯣꯔ ꯄꯤꯕꯤꯕ ꯑꯣꯏꯁꯅꯨ꯫ ꯑꯥꯃꯦꯟ꯫